ꯃꯌꯥꯝ, ꯁ꯭ꯄꯦꯁꯦꯜ ꯒꯤꯐꯁꯤꯡꯁꯤꯒꯤ ꯃꯅꯨꯡꯗ ꯏꯌꯥꯝꯕ ꯔꯣꯝ ꯃꯩꯇꯩ, ꯃꯍꯥꯛ ꯗꯦꯜꯂꯤꯗ ꯂꯩꯈꯤꯕꯅ ꯃꯔꯝ ꯑꯣꯏꯔꯒ ꯚꯤꯗꯤꯑꯣ ꯑꯁꯤꯗ ꯌꯥꯎꯕ ꯉꯝꯗ꯭ꯔꯦ꯫ ꯑꯇꯣꯞꯄꯗꯤ ꯑꯩꯈꯣꯏ ꯏꯃꯥ ꯃꯅꯤꯄꯨꯔ, ꯏꯃꯥ ꯂꯩꯕꯥꯛ ꯃꯅꯤꯄꯨꯔ ꯃꯅꯨꯡꯁꯤꯒꯤ ꯉꯥꯛꯇ ꯑꯣꯏꯗꯣꯏꯅꯦꯕꯀꯣ꯫ ꯑꯗꯣ ꯆꯠꯂ ꯆꯠꯂꯒ ꯚꯤꯗꯤꯑꯣ, ꯆꯠꯂ ꯆꯠꯂꯒ ꯒꯤꯐ ꯄꯤꯕꯒꯤ ꯚꯤꯗꯤꯑꯣꯗꯣ ꯄꯨꯟꯅ ꯌꯦꯡꯃꯤꯟꯅꯔꯁꯤ, ꯃꯌꯥꯝ ꯃꯤꯠꯌꯦꯡ ꯇꯥꯃꯤꯟꯅꯔꯁꯤꯀꯣ꯫ ꯑꯗꯨꯗꯤ ꯑꯩꯈꯣꯏ ꯃꯔꯤꯡꯅ ꯁꯥꯖꯕ ꯊꯨꯝꯃꯣꯛꯁꯦ ꯇꯝꯄꯥꯛꯇ ꯂꯩꯍꯧꯔꯦꯀꯣ꯫ ꯑꯗꯨꯅ ꯃꯌꯥꯝꯁꯨ ꯅꯨꯡꯁꯤ ꯆꯥꯟꯅꯅ ꯂꯩꯃꯤꯟꯅꯁꯦ ꯍꯥꯏꯕꯒꯤ ꯋꯥꯈꯜꯂꯣꯟꯗ ꯌꯥꯝꯕ ꯌꯥꯝꯗꯕ ꯅꯅꯥꯎ ꯑꯩꯅ ꯒꯤꯐ ꯇꯧꯖꯕꯁꯦ ꯍꯔꯥꯎ ꯍꯔꯥꯎ ꯂꯧꯁꯤꯟꯕꯤꯌꯨꯀꯣ꯫ ꯖꯤꯁꯨ ꯅꯍꯥꯛꯀꯤ ꯃꯤꯡ ꯑꯊꯣꯏꯕ ꯑꯗꯨ ꯑꯣꯏꯁꯅꯨ꯫ ꯑꯥꯃꯦꯟ꯫ ꯅꯠꯇꯦ, ꯀꯣꯝꯂꯥꯅ ꯃꯃꯥ, ꯆꯝꯄ꯭ꯔꯥꯅ ꯃꯄꯥ꯫ ꯑꯣ꯫ ꯍꯋꯥꯏ ꯇꯧꯔꯁꯨ ꯌꯨꯝꯗ ꯄꯥꯟꯖꯕ ꯉꯥꯛꯇꯅꯦꯕꯀꯣ ꯁꯤꯗ ꯍꯦꯛꯏꯁꯦ꯫ ꯇꯣꯔꯕꯣꯠꯁꯤꯅ ꯌꯨꯝꯗ ꯄꯥꯟꯕꯁꯦ ꯑꯣꯏꯅ ꯇꯧꯔꯒꯦꯀꯣ꯫ ꯁꯤ ꯇꯣꯔꯕꯣꯠꯁꯦ ꯃꯍꯥꯎ ꯌꯥꯝ ꯂꯩꯕꯅꯦ꯫ ꯍꯥꯏ ꯃꯌꯥꯝ꯫ ꯍꯥꯏ ꯃꯌꯥꯝ꯫ ꯉꯁꯤꯗꯤ ꯑꯩꯈꯣꯏꯒꯤ 20K ꯌꯧꯕꯒꯤ ꯒꯤꯐ ꯑꯋꯦ ꯊꯤꯟꯕ ꯆꯠꯂꯦꯀꯣ꯫ ꯍꯧꯖꯤꯛ ꯌꯨꯝꯗꯒꯤ ꯊꯧꯗꯣꯔꯛꯑꯦ꯫ ꯊꯧꯗꯣꯔꯛꯑꯒ ꯑꯩꯈꯣꯏ ꯕꯣꯅꯦꯝꯅꯦ, ꯑꯩꯒꯤ ꯏꯅꯥꯎꯄꯥ ꯄꯤꯇꯔ, ꯆꯤꯡꯒꯤ ꯅꯤꯄꯥ, ꯑꯩꯈꯣꯏ ꯑꯍꯨꯝ ꯇꯧꯔꯒ ꯒꯤꯐ ꯑꯋꯦꯒꯤ ꯄ꯭ꯔꯥꯏꯖꯁꯦ, ꯒꯤꯐꯁꯦ ꯊꯤꯟꯕ ꯆꯠꯂꯦꯀꯣ꯫ ꯑꯗꯣ ꯃꯊꯪ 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 ꯊꯤꯜꯂꯛꯑꯒ ꯃꯣꯏꯒꯤ ꯔꯤꯌꯦꯛꯁꯟꯗꯨꯁꯨ ꯌꯦꯡꯉꯁꯦ, ꯀꯌꯥꯝ ꯃꯣꯏꯒꯤ ꯋꯥꯈꯜꯗ ꯀꯃꯥꯏꯅ ꯐꯥꯎꯈꯤꯒꯦ ꯍꯥꯏꯕꯗꯨꯁꯨ ꯌꯦꯡꯃꯤꯟꯅꯁꯦ꯫ ꯑꯗꯨꯒ ꯀꯩ ꯀꯩ ꯄꯤꯕꯒꯦ ꯍꯥꯏꯕꯗꯨꯁꯨ ꯑꯩꯈꯣꯏꯅ ꯒꯥꯔꯤ ꯃꯅꯤꯡꯗ ꯂꯣꯏꯅ ꯍꯥꯞꯄꯦꯕꯀꯣ꯫ ꯑꯗꯨꯒ ꯃꯐꯝꯗꯣ ꯌꯧꯔꯒ ꯌꯦꯡꯃꯤꯟꯅꯔꯁꯦ꯫ ꯑꯗꯨꯗꯤ ꯃꯌꯥꯝꯁꯨ ꯆꯠꯂꯁꯦ꯫ ꯆꯤꯡꯌꯦꯟꯁꯤꯗꯤ ꯐꯖꯔꯦꯍꯦ꯫ ꯇꯨ꯫ ꯆꯦꯟ ꯆꯦꯜꯂꯦꯍꯦ꯫ ꯐꯥꯕ ꯁꯨꯡꯉꯝ ꯉꯝꯃꯣꯏꯀꯣ, ꯅꯪꯅ ꯍꯨꯔꯥꯜꯂꯒ ꯆꯥꯒꯦ ꯍꯥꯏꯕ ꯁꯨꯡꯉꯝ ꯉꯝꯃꯣꯏ꯫ ꯋꯥꯄꯟ ꯃꯔꯛꯇ ꯆꯦꯟꯁꯤꯟꯈ꯭ꯔꯣ꯫ ꯌꯧꯔꯦ꯫ ꯂꯥꯎꯅ ꯐꯖꯔꯦ꯫ ꯃꯔꯦꯝ, ꯀꯥꯏ ꯌꯧꯔꯒꯦ ꯃꯐꯝꯁꯦ? ꯆꯤꯡ ꯃꯊꯛꯇꯅꯤꯗ ꯍꯥꯏꯌꯣ꯫ ꯆꯤꯡ ꯃꯊꯛꯇ꯫ ꯕꯣꯅꯦꯝ, ꯍꯥ? ꯉꯁꯤ ꯑꯩꯈꯣꯏꯅ ꯆꯠꯂꯤꯕꯁꯦ ꯀꯩꯗꯧꯕ ꯆꯠꯂꯤꯅꯣ? ꯒꯤꯐ ꯑꯦꯛꯁꯆꯦꯟꯖꯇꯣ꯫ ꯑꯣ꯫ ꯒꯤꯐ ꯑꯋꯦ ꯍꯥꯏꯌꯣ꯫ ꯒꯤꯐ ꯑꯋꯦ꯫ ꯒꯤꯐ ꯑꯦꯛꯁꯆꯦꯟꯖ ꯇꯧꯕ ꯆꯠꯂꯤꯕ꯫ ꯑꯗꯨꯗꯣ꯫ ꯒꯤꯐ ꯑꯦꯛꯁꯆꯦꯟꯖ ꯍꯥꯏꯕ? ꯅꯠꯇꯦꯍꯦ, ꯒꯤꯐ ꯑꯦꯛꯁꯆꯦꯟꯖ ꯅꯠꯇꯦ, ꯒꯤꯐ ꯑꯋꯦ ꯍꯥꯏꯕꯅꯦ꯫ ꯐꯥꯎꯕꯁꯤꯡꯈꯣꯏꯗꯣ꯫ ꯒꯤꯐ ꯑꯋꯦꯅꯦꯕ꯫ ꯑꯣ, ꯐꯥꯎꯕ꯫ ꯂꯧꯕꯁꯤꯡ ꯈꯣꯏꯗꯣ ꯄꯤꯕ ꯆꯠꯂꯤꯅꯦꯕꯀꯣ꯫ ꯈꯪꯉꯕ? ꯅꯪ ꯍꯣꯔꯦꯟ ꯅꯪ ꯈꯨꯠ ꯍꯦꯟꯁꯦꯞ ꯇꯧꯔꯒ ꯄꯤꯗꯣꯏꯅꯦꯀꯣ ꯅꯪꯅ꯫ ꯑꯩꯅ ꯄꯤꯕ꯭ꯔꯥ, ꯃꯤꯅ ꯄꯤꯕ꯭ꯔꯥ ꯈꯪꯗꯦ꯫ ꯍꯥꯏ ꯕ꯭ꯔꯣ꯫ 20K ꯌꯧꯕꯒꯤ ꯒꯤꯚ ꯑꯋꯦ ꯑꯝꯇ ꯊꯤꯜꯂꯨꯈꯤꯒꯦ꯫ ꯑꯣ, ꯑꯁ꯫ ꯑꯝꯇ ꯌꯦꯡꯉꯝꯒꯦ꯫ ꯍꯜꯂꯣ꯫ ꯃꯅꯨꯡꯗ ꯌꯥꯎꯔꯦꯀꯣ, ꯍꯤꯟꯖꯥꯡ ꯅꯥꯄꯤ, ꯊꯨꯝꯃꯣꯔꯣꯛ, ꯒꯤꯚ ꯑꯋꯦꯁꯦ꯫ ꯑꯁ, ꯌꯥꯝ ꯌꯥꯎꯔꯦꯅꯦ꯫ ꯐꯤ ꯀꯩꯀꯥ꯫ ꯃꯥꯏꯔꯦꯟ ꯌꯥꯎꯔꯦ, ꯄꯣꯡ ꯍꯋꯥꯏ ꯌꯥꯎꯔꯦ꯫ ꯇꯣꯔꯕꯣꯠ꯫ ꯇꯣꯔꯕꯣꯠ ꯌꯥꯎꯔꯦꯅꯦ꯫ ꯄꯥꯟ ꯂꯣꯏ ꯌꯥꯎꯔꯦꯕꯀꯣ꯫ ꯀꯩ ꯂꯝꯅꯣ ꯊꯤꯟꯗꯣꯏꯁꯦ? ꯁꯤ ꯂꯤꯂꯣꯡ ꯁꯤꯒꯤꯗ ꯑꯃ ꯌꯥꯎꯋꯦꯕꯀꯣ꯫ ꯑꯗꯨ ꯃꯥꯒꯤꯅ ꯐꯤ ꯐꯥꯎꯋꯦꯕ꯫ ꯑꯗꯨꯒ ꯁꯤꯒꯤꯅ ꯋꯤꯅꯔ ꯄ꯭ꯔꯥꯏꯖꯅꯦꯕ꯫ ꯑꯗꯣ ꯉꯁꯤ ꯂꯣꯏꯅꯗꯤ ꯉꯝꯃꯔꯣꯏ, ꯑꯗꯣ ꯃꯊꯛꯂꯣꯝꯗ ꯍꯥꯏꯒꯠꯂꯒ ꯃꯤ ꯃꯉꯥ, ꯄꯨꯟꯅ ꯃꯉꯥ ꯇꯧꯗꯣꯏꯅꯦ꯫ ꯌꯦꯡꯈꯤꯒꯦ꯫ ꯇꯧꯔꯣ, ꯇꯧꯔꯣ꯫ ꯑꯗꯨꯗꯤ ꯀꯣ꯫ ꯐꯖꯅ ꯇꯧꯔꯣ꯫ ꯃꯌꯥꯝ ꯃꯁꯛ ꯈꯪꯅꯕ ꯌꯥꯎꯕ꯭ꯔꯥ? ꯌꯥꯎꯗꯦ꯫ ꯆꯠꯂꯦ, ꯆꯠꯂꯦ꯫ ꯄꯥꯔꯀꯤꯡ ꯂꯥꯛꯏꯔꯥ? ꯑꯃ ꯁꯦꯝꯃꯣ ꯉꯁꯤꯗꯤ꯫ ꯍꯣꯏ, ꯍꯣꯏ, ꯕꯥꯏ ꯕꯥꯏ꯫ ꯕꯥꯏ ꯕꯥꯏ꯫ ꯃꯦꯗꯥꯝ, ꯍꯧꯖꯤꯛꯀꯤꯗꯣ ꯈꯪꯕ꯭ꯔꯥ? ꯌꯦꯡꯉꯣ꯫ ꯈꯪꯗꯦ꯫ ꯈꯪꯗꯤꯌꯦ? ꯑꯦꯛꯁꯄ꯭ꯂꯣꯔꯤꯡ ꯃꯅꯤꯄꯨꯔ ꯍꯥꯏꯅ ꯏꯌꯥꯝꯕꯗꯣ ꯁꯤꯗꯩꯅꯦꯕꯀꯣ꯫ ꯁꯤ ꯃꯥꯅ ꯀꯣꯟꯕ ꯖꯒꯥꯅꯦ ꯁ꯭ꯋꯥꯏꯁꯦ꯫ ꯃꯥ ꯑꯗꯨꯝ ꯀꯣꯏꯆꯠ ꯆꯠꯄꯅꯦꯕ, ꯈꯪꯕ꯭ꯔꯥ? ꯅꯪ ꯁꯣꯝꯗ ꯀꯨꯝꯃꯗꯤ ꯃꯥ ꯑꯗꯨꯝ ꯊꯦꯡꯅꯔꯅꯤ, ꯈꯪꯕ꯭ꯔꯥ? ꯅꯪ ꯂꯝꯕꯤꯗꯀꯣ, ꯂꯝꯕꯤꯗ ꯂꯣꯛꯇꯒ ꯑꯣꯟꯊꯈ꯭ꯔꯁꯨ, "ꯍꯥꯏ ꯏꯌꯥꯝꯕ, ꯑꯦꯛꯁꯄ꯭ꯂꯣꯔꯤꯡ ꯃꯅꯤꯄꯨꯔꯒꯤ ꯏꯌꯥꯝꯕꯅ" ꯀꯧꯕ, ꯃꯥ ꯆꯦꯟꯈꯠꯂꯛꯑꯅꯤ꯫ ꯑꯁꯦꯡꯕꯅꯦ꯫ ꯊꯥꯖꯗꯦ꯫ ꯌꯥꯔꯦ꯫ ꯌꯥꯔꯦ꯫ ꯈꯥꯡ ꯑꯃꯨꯛ ꯊꯥꯡꯒꯠꯄ, ꯏꯟꯖꯥꯡ ꯅꯥꯄꯤ ꯑꯃꯨꯛ ꯍꯥꯞꯆꯟꯕ꯫ ꯍꯥꯞꯆꯟꯕ ꯇꯧꯕꯗꯣ꯫ ꯑꯗꯨ ꯈꯪꯕ꯭ꯔꯣ? ꯈꯪꯕ꯭ꯔꯥ? ꯈꯪꯗꯦ ꯑꯗꯨꯗꯤ꯫ ꯌꯦꯔꯨꯝ ꯉꯧꯕ, ꯇꯤꯜꯍꯧ ꯍꯥꯞꯄ ꯇꯧꯕꯗꯣ, ꯏꯌꯥꯝꯕ ꯈꯪꯉꯤ꯫ ꯌꯥꯝ ꯅꯩꯕꯗꯣ꯫ ꯌꯥꯔꯦ, ꯌꯥꯔꯦ, ꯌꯥꯔꯦ꯫ ꯇꯣꯛꯑꯣ, ꯇꯣꯛꯑꯣ, ꯇꯣꯛꯑꯣ꯫ ꯑꯗꯨꯗ ꯊꯝꯖꯤꯜꯂꯣ꯫ ꯑꯣ, ꯃꯌꯥꯝ, ꯇꯝ ꯌꯧꯔꯦꯀꯣ, ꯑꯔꯥꯞꯇꯤ ꯌꯧꯁꯜꯂꯛꯑꯦ꯫ ꯑꯔꯥꯞꯇꯤ ꯌꯧꯔꯦ꯫ ꯑꯗꯣ ꯃꯊꯪ ꯃꯊꯪ ꯎꯠꯆꯔꯛꯑꯅꯤ ꯍꯧꯖꯤꯛꯇꯤ ꯒꯤꯚ ꯑꯋꯦ ꯄꯤꯕꯒꯤꯀꯣ꯫ ꯃꯦꯟ ꯔꯣꯗ ꯌꯧꯔꯒ ꯏꯌꯥꯝꯕ ꯑꯃ ꯉꯥꯏꯔꯝꯃꯅꯤ꯫ ꯑꯩꯈꯣꯏ ꯒꯤꯚ ꯑꯋꯦꯒꯤ ꯁꯤꯗ ꯉꯥꯏꯔꯦꯕ꯫ ꯀꯁꯇꯃꯔ ꯑꯃꯗꯤ ꯉꯥꯏꯔꯦꯀꯣ꯫ ꯐꯥꯎꯈꯤꯕ ꯃꯄꯨ꯫ ꯁꯤ ꯉꯥꯏꯔꯦ꯫ ꯕꯤ ꯕꯣꯏꯁ ꯍꯥꯏꯗꯣ꯫ ꯅꯪ ꯑꯗꯨꯝ ꯅꯝꯃ ꯀꯨꯝꯊꯔꯛꯑꯣ꯫ ꯑꯦ, ꯕꯣꯅꯦ, ꯃꯩ ꯑꯝꯇ ꯊꯣꯛꯀꯦ꯫ ꯏꯌꯥꯝꯕ, ꯍꯦꯛ ꯇꯧ꯫ ꯑꯗꯣ, ꯏꯌꯥꯝꯕꯁꯨ ꯊꯦꯡꯅꯖꯔꯦꯕꯀꯣ ꯉꯁꯤꯁꯦ꯫ ꯑꯗꯨ ꯏꯌꯥꯝꯕꯒꯤ ꯋꯥꯈꯜꯗ ꯀꯔꯤ ꯍꯥꯏꯅ ꯐꯥꯎꯕꯤꯈꯤꯒꯦ? ꯍꯦꯛ ꯐꯥꯎꯕꯗ ꯊꯥꯖꯗꯕ꯭ꯔꯥ? ꯀꯃꯥꯏꯅ? ꯊꯥꯗꯤ ꯊꯥꯖꯗꯦꯕꯀꯣ꯫ ꯃꯌꯥꯝ ꯁꯨꯃꯥꯏꯅ ꯏꯅꯥꯎ ꯍꯥꯏꯒꯗ꯭ꯔꯥ, ꯏꯌꯥꯝꯕ ꯍꯥꯏꯒꯗ꯭ꯔꯥ? ꯏꯅꯥꯎ ꯑꯗꯨꯝ ꯀꯧꯔꯣ꯫ ꯑꯗꯣ ꯁꯨꯃꯥꯏꯅ ꯃꯌꯥꯝꯒꯤꯗꯃꯛ ꯇꯧꯕꯁꯦ ꯍꯣꯏ꯫ ꯁꯨꯝ ꯅꯨꯡꯉꯥꯏꯖꯩ꯫ ꯑꯩꯁꯨ ꯊꯥꯖꯗꯦ, ꯁꯨꯝ ꯆꯨꯝꯅ ꯏꯅꯥꯎ ꯅꯨꯡꯁꯤꯕꯒꯤ ꯚꯤꯗꯤꯑꯣꯕꯨꯗꯤ ꯑꯗꯨꯝ ꯇꯣꯏꯅ ꯌꯦꯡꯗꯦꯕꯀꯣ꯫ ꯌꯦꯡꯉꯒ ꯀꯃꯦꯟ ꯄꯤꯕꯒꯤ ꯋꯥꯈꯜꯁꯨ ꯂꯩꯔꯝꯗꯦ ꯁꯤꯒꯨꯝꯕꯒꯤ꯫ ꯑꯩ ꯀꯃꯦꯟ ꯊꯣꯏꯅ ꯄꯤꯗꯦꯕ꯫ ꯑꯇꯣꯞꯄꯁꯨ ꯑꯗꯨꯝ ꯌꯦꯡꯉꯤ ꯌꯨꯇ꯭ꯌꯨꯕꯔ, ꯑꯗꯣ ꯀꯃꯦꯟ ꯊꯣꯏꯅ ꯄꯤꯗꯦ꯫ ꯑꯗꯣ ꯁꯨꯝ ꯀꯃꯦꯟ ꯄꯤꯔꯨꯕꯅꯦ, ꯑꯗ ꯂꯥꯏꯕꯛ ꯐꯕ ꯍꯥꯏꯒꯗ꯭ꯔꯥ, ꯑꯗ ꯐꯥꯎꯕ꯫ ꯑꯗꯨꯅꯤ꯫ ꯐꯤꯔꯣ? ꯑꯣ꯫ ꯒꯤꯐ ꯇꯧꯗꯣꯏꯅꯦꯕꯀꯣ꯫ ꯐꯤ ꯍꯧꯖꯤꯛꯁꯦ ꯑꯅꯤ, ꯑꯃ ꯑꯍꯨꯝ ꯄꯨꯔꯛꯑꯦꯕ꯫ ꯑꯗꯣ ꯑꯃ ꯍꯦꯛ ꯂꯧꯈꯠꯆꯔꯒꯦꯀꯣ꯫ ꯁꯤꯒꯤ ꯐꯤꯁꯦ ꯃꯔꯤꯡꯒꯤ ꯐꯤꯅꯤꯀꯣ, ꯏꯌꯥꯝꯕ? ꯍꯣꯏ꯫ ꯑꯗꯣ ꯑꯦꯅꯤ ꯐꯪꯁꯟ ꯈꯨꯗꯤꯡꯃꯛꯇ ꯑꯗꯨꯝ ꯁꯤꯖꯤꯟꯅꯕ ꯌꯥꯏ꯫ ꯍꯣꯏ꯫ ꯑꯗꯨ ꯑꯇꯣꯞꯄꯒ ꯃꯣꯐꯂꯔ ꯑꯣꯏꯅ ꯌꯥꯟꯕꯁꯨ ꯌꯥꯏꯕꯀꯣ꯫ ꯍꯣꯏ꯫ ꯑꯗꯣ ꯅꯣꯡꯒꯤ ꯑꯩꯈꯣꯏ ꯖꯒꯣꯏ ꯁꯥꯕꯗ ꯁꯦꯠꯄꯗꯣ, ꯑꯗꯨꯁꯨ ꯌꯥꯏ꯫ ꯌꯥꯝꯅꯁꯨ ꯄꯥꯗꯕ ꯃꯥꯒꯤ ꯆꯥꯡ ꯑꯃꯅꯦꯕꯀꯣ꯫ ꯍꯣꯏ꯫ ꯑꯗꯨꯒ ꯑꯦꯅꯤ ꯑꯩꯈꯣꯏꯒꯤ ꯏꯃꯨꯡꯒꯤ ꯂꯨꯍꯣꯡꯕꯒꯨꯝꯕꯗꯁꯨ ꯍꯥꯞꯅꯕ ꯐꯤꯅꯦꯕꯀꯣ꯫ ꯍꯣꯏ꯫ ꯑꯗꯨ ꯏꯌꯥꯝꯕꯗ ꯈꯨꯗꯣꯜ ꯇꯧꯖꯒꯦꯀꯣ꯫ ꯍꯣꯏ꯫ ꯐꯤꯁꯦ ꯍꯥꯏꯐꯦꯠꯇꯪ ꯇꯤꯡꯊꯣꯛꯆꯒꯦ꯫ ꯄꯥꯛꯅ ꯇꯧꯗ꯭ꯔꯁꯨ ꯌꯥꯏꯅꯦ꯫ ꯄꯥꯛꯅ ꯇꯧꯗ꯭ꯔꯁꯨ ꯌꯥꯏ꯫ ꯃꯔꯝꯗꯤ ꯑꯝꯇ ꯇꯧꯔꯗꯤ ꯇꯧꯔꯣ꯫ ꯁꯨꯃꯥꯏꯅ ꯑꯗꯨꯝ꯫ ꯍꯣꯏ, ꯌꯥꯏ, ꯌꯥꯏ꯫ ꯏꯌꯥꯝꯕ, thank you. ꯏꯅꯥꯎꯗ ꯃꯌꯥꯝ ꯑꯗꯨꯝ ꯁꯞꯄꯣꯔꯠ ꯇꯧꯕꯤꯔꯛꯑꯣꯀꯣ꯫ ꯍꯣꯏ, ꯍꯣꯏ꯫ ꯑꯗꯨꯝ ꯃꯌꯥꯝꯕꯗ ꯀꯩ ꯃꯔꯝ꯫ ꯍꯥꯏꯅꯤꯡꯒꯦ ꯑꯝꯇ ꯍꯥꯏꯕꯤꯔꯝꯃꯣ꯫ ꯀꯩ ꯍꯥꯏꯅꯤꯡꯉꯤ ꯑꯩꯉꯣꯟꯗ? ꯏꯌꯥꯝꯕꯒꯤ ꯏꯟꯇꯔꯚ꯭ꯌꯨ ꯁꯤꯟꯕꯗꯣ꯫ ꯏꯌꯥꯝꯕ ꯆꯦꯅꯦꯜꯁꯦ ꯀꯃꯦꯟ ꯄꯤꯔꯣ꯫ ꯍꯣꯏ꯫ ꯑꯗꯨ ꯉꯥꯡꯉꯒ ꯂꯣꯏꯔꯦ꯫ ꯍꯣꯏ, ꯍꯣꯏ꯫ ꯁꯞꯄꯣꯔꯠ ꯇꯧꯕꯤꯌꯨ꯫ ꯑꯗꯨꯒ 100K ꯊꯨꯅ ꯌꯧꯍꯜꯂꯁꯦ꯫ 100K ꯊꯨꯅ ꯌꯧꯍꯜꯂꯁꯦꯕꯀꯣ꯫ ꯏꯌꯥꯝꯕ꯫ ꯕꯥꯏ ꯕꯥꯏ ꯑꯗꯨꯗꯤ꯫ ꯍꯣꯏ, ꯕꯥꯏ꯫ ꯆꯠꯂꯒꯦ꯫ ꯆꯠ, ꯆꯠ, ꯕꯥꯏ꯫ ꯍꯣꯏ, ꯍꯣꯏ꯫ ꯆꯠ, ꯑꯩꯁꯨ ꯈꯨꯠ ꯑꯝꯇ ꯁꯣꯛꯑꯝꯒꯦ꯫ ꯍꯣꯏ꯫ ꯏꯅꯥꯎꯒꯤ ꯆꯦꯅꯦꯜ ꯆꯤꯡꯒꯤ ꯅꯤꯄꯥꯅ ꯍꯥꯡꯕꯅꯦꯕꯀꯣ꯫ ꯈꯪꯉꯦ꯫ ꯁꯞꯄꯣꯔꯠ ꯇꯧꯕꯤꯔꯣ꯫ ꯆꯠꯂꯦ, ꯆꯠꯂꯦ꯫ ꯍꯣꯏ, ꯍꯣꯏ꯫ ꯃꯊꯪ, ꯃꯊꯪ ꯈꯨꯔꯥꯏ ꯌꯧꯔꯨꯈꯤꯒꯦ꯫ ꯆꯠꯂꯦ, ꯃꯌꯥꯝꯕ꯫ ꯍꯣꯏ, ꯍꯣꯏ꯫ ꯆꯠꯂꯣ, ꯆꯠꯂꯣ꯫ ꯄꯤꯈ꯭ꯔꯦ꯫ ꯑꯃꯗꯤ ꯀꯣ, ꯕꯣꯅꯦꯝ, ꯄꯤꯈ꯭ꯔꯦꯀꯣ? ꯋꯥ ꯉꯥꯡꯕꯗ ꯈꯔ ꯍꯩꯅ ꯉꯥꯡꯉꯣꯅꯦ ꯅꯪ꯫ ꯃꯌꯥꯝ, ꯉꯁꯤꯒꯤ ꯒꯤꯚ ꯑꯋꯦꯒꯤ ꯑꯩꯒꯤ ꯄ꯭ꯔꯥꯏꯖ ꯂꯧꯕꯤꯔꯤꯕ ꯏꯆꯤꯟ ꯏꯅꯥꯎꯁꯤꯡꯁꯦ, ꯖꯥꯇꯤ ꯆꯤꯡꯃꯤ ꯇꯝꯃꯤ ꯍꯥꯏꯕꯗꯨꯃꯗꯤ ꯐꯖꯅ ꯁꯨꯔꯦꯀꯣ꯫ ꯍꯥꯏꯗꯤ ꯆꯤꯡꯃꯤꯗ ꯃꯁꯤꯡ ꯁꯨꯗ꯭ꯔꯒꯁꯨ ꯑꯩꯈꯣꯏ ꯃꯔꯤꯡ ꯑꯃ ꯌꯥꯎꯔꯦ, ꯑꯗꯨꯒ ꯍꯧꯖꯤꯛꯀꯤꯗꯨꯅ ꯃꯨꯁꯂꯤꯝꯅꯦꯕ, ꯃꯨꯁꯂꯤꯝ ꯃꯤꯌꯥꯝꯕ ꯑꯣꯏꯗꯣꯏꯅꯦꯕꯀꯣ, ꯃꯨꯁꯂꯤꯝ ꯑꯃ ꯌꯥꯎꯔꯦ, ꯑꯇꯣꯞꯄꯅ ꯃꯩꯇꯩ ꯑꯣꯏꯗꯣꯏꯅꯦꯕꯀꯣ꯫ ꯑꯩꯈꯣꯏ ꯑꯍꯨꯝꯁꯦ ꯁꯨꯃꯥꯏꯅ ꯁꯨꯔꯦ꯫ ꯌꯥꯝ ꯅꯨꯡꯉꯥꯏꯌꯦ꯫ ꯑꯗꯨ ꯃꯊꯪꯒꯤ ꯑꯥꯒꯤꯗꯨꯅ ꯑꯃꯨꯛ ꯂꯝ ꯈꯔ ꯂꯥꯞꯄꯦꯕꯀꯣ, ꯑꯗꯨꯗꯣ ꯀꯃꯥꯏꯅ ꯇꯧꯒꯦꯗꯣ ꯃꯣꯏꯒꯤ ꯔꯤꯌꯦꯛꯁꯟꯗꯨꯁꯨ ꯑꯃꯨꯛ ꯌꯦꯡꯉꯁꯦ꯫ ꯌꯥꯝ ꯅꯨꯡꯉꯥꯏꯕ, ꯍꯔꯥꯎ ꯅꯨꯡꯉꯥꯏꯕ ꯐꯣꯡꯗꯣꯛꯄꯒꯤ ꯃꯑꯣꯡꯗꯣ ꯌꯦꯡꯉꯁꯦꯕꯀꯣ꯫ ꯑꯗꯨꯗꯤ ꯃꯊꯛꯂꯣꯝꯗ ꯑꯃꯨꯛ ꯍꯥꯏꯒꯠꯂꯨꯔꯁꯦ꯫ ꯏꯕꯣꯛ ꯊꯣꯛꯂꯛꯑꯦ꯫ ꯍꯧꯖꯤꯛ ꯂꯩꯖꯔꯤꯕ ꯃꯐꯝꯁꯤꯅ ꯇꯣꯞ ꯈꯣꯡꯅꯥꯡꯈꯣꯡ ꯀꯣ, ꯇꯣꯞ ꯃꯣꯏꯔꯥꯡ ꯀꯝꯄꯨ, ꯑꯗꯨꯒꯤ ꯐꯥꯎꯕꯤꯈꯤꯕ ꯀꯩꯅꯣꯁꯤꯅ ꯃꯟꯇ꯭ꯔꯤ ꯅꯤꯡꯊꯧꯖꯥ ꯍꯥꯏꯕꯀꯣ꯫ ꯑꯗꯨꯒꯤ ꯊꯨꯝꯃꯣꯛ ꯄ꯭ꯔꯤꯟ ꯌꯥꯎꯕꯤꯁꯦ ꯁꯤ ꯑꯣꯏꯗꯣꯏꯅꯦꯕꯀꯣ, ꯃꯌꯥꯝꯅ ꯍꯥꯏꯅꯔꯛꯄꯗꯣ, ꯂꯩꯒꯦ ꯀꯥꯏꯅ ꯍꯥꯏꯅꯔꯛꯄꯗꯣ꯫ ꯑꯗꯨ ꯈꯨꯗꯣꯜ ꯑꯣꯏꯅ ꯇꯧꯖꯔꯦ꯫ ꯑꯗꯣ ꯏꯅꯥꯎ, ꯑꯩꯒꯤ ꯏꯆꯥꯒꯨꯝꯕꯅꯤꯀꯣ꯫ ꯑꯁꯤ ꯑꯩꯈꯣꯏ ꯕꯣꯅꯦꯝꯁꯨ ꯂꯥꯛꯑꯣ꯫ ꯈꯨꯠ ꯁꯣꯛꯑꯣ꯫ ꯗꯗꯥꯒꯤ ꯆꯦꯅꯦꯜꯁꯦ ꯑꯗꯨꯝ ꯅꯨꯡꯉꯥꯏꯕ꯭ꯔꯥ, ꯀꯃꯥꯏꯅ ꯇꯧꯋꯤ? ꯅꯨꯡꯉꯥꯏ꯫ ꯅꯨꯡꯉꯥꯏꯀꯣ? ꯍꯦꯟꯅ ꯍꯦꯟꯅꯁꯨ ꯁꯞꯄꯣꯔꯠ ꯇꯧꯕꯤꯔꯣꯀꯣ꯫ ꯍꯥꯏꯗꯤ ꯀꯃꯦꯟꯗ ꯄꯤꯕꯤꯔꯛꯈꯤꯕ 100K ꯌꯧꯍꯜꯂꯁꯦ, ꯐꯨꯜ ꯁꯞꯄꯣꯔꯠ ꯍꯥꯏꯅ ꯊꯥꯕꯤꯔꯛꯄꯗꯣ꯫ ꯑꯗꯣ ꯑꯗꯨꯃꯛ ꯌꯧꯍꯟꯕ ꯑꯣꯏꯔꯁꯦꯀꯣ꯫ ꯑꯗꯨ ꯅꯨꯡꯉꯥꯏꯕ꯭ꯔꯥ, ꯀꯃꯥꯏꯅ ꯇꯧꯋꯤ ꯉꯁꯤ ꯀꯀꯥ ꯍꯣꯏ ꯂꯥꯛꯄꯁꯦ? ꯌꯥꯝ ꯍꯔꯥꯎꯋꯦ꯫ ꯌꯥꯝ ꯍꯔꯥꯎꯋꯦꯀꯣ꯫ ꯁꯤ ꯊꯨꯝꯃꯣꯛꯁꯦ ꯀꯨꯏꯅ ꯆꯠꯂꯅꯤꯀꯣ꯫ ꯌꯥꯝ ꯆꯦꯠꯁꯨ꯫ ꯌꯥꯝ ꯆꯦꯠꯅ ꯁꯥꯕꯅꯦꯕ꯫ ꯑꯗꯨ ꯄ꯭ꯔꯤꯟ ꯁꯤꯒꯤ ꯈꯨꯠꯁꯥꯁꯤꯅ ꯇꯣꯡꯉꯥꯜꯂꯦꯕꯀꯣ꯫ ꯁꯤ ꯂꯤ ꯉꯥꯛꯇꯅꯤ ꯈꯣꯞꯄꯤꯁꯦ꯫ ꯁꯤ ꯂꯤ ꯉꯥꯛꯇꯅꯦꯕꯀꯣ꯫ ꯑꯗꯨ ꯁꯨꯝꯁꯨ ꯆꯥꯔꯔꯣꯏ꯫ ꯑꯗꯩ ꯁꯤꯁꯤꯅ ꯂꯩꯕꯥꯛꯇ ꯇꯤꯡꯉꯒ ꯊꯥ ꯑꯃꯃꯨꯛ ꯇꯤꯡꯉꯒ ꯁꯥꯕ ꯄꯩꯌꯥꯅꯦꯕꯀꯣ꯫ ꯑꯗꯨꯃꯥꯏꯅ ꯇꯧꯔꯒ ꯒꯤꯐ ꯇꯧꯖꯔꯦꯀꯣ꯫ ꯐꯔꯦ, ꯑꯗꯨꯗꯤ ꯀꯀꯥ ꯍꯣꯏ ꯍꯥꯏꯗꯣꯛꯈ꯭ꯔꯒꯦ꯫ ꯃꯊꯪ ꯃꯊꯪꯁꯦ ꯑꯗꯨꯝ ꯄꯤꯔꯨꯈꯤꯗꯣꯏꯅꯦꯕꯀꯣ꯫ ꯃꯌꯥꯝ ꯀꯀꯥ ꯍꯣꯏ ꯆꯦꯅꯦꯜꯁꯦ ꯂꯥꯏꯛ, ꯁꯤꯌꯔ, ꯁꯕꯁꯀ꯭ꯔꯥꯏꯕ ꯇꯧꯕꯤꯔꯝꯃꯣ꯫ ꯐꯨꯜ ꯁꯞꯄꯣꯔꯠ ꯇꯧꯕꯤꯌꯨ꯫ Thank you. ꯕꯥꯏ, ꯍꯥꯏꯗꯣꯛꯑꯒꯦꯀꯣ ꯑꯗꯨꯗꯤ꯫ ꯀꯣ꯫ ꯐꯔꯦ꯫ ꯀꯩꯝꯇꯁꯨ ꯆꯥꯃꯤꯟꯅꯗꯦ ꯑꯌꯨꯛ ꯂꯥꯛ ꯃꯌꯥꯝ, ꯍꯧꯖꯤꯛ ꯂꯩꯔꯤꯕ, ꯍꯧꯖꯤꯛ ꯄꯤꯔꯝꯃꯤꯗꯨꯅ ꯀꯣꯡꯄꯥꯜ, ꯅꯠꯇꯦ, ꯇꯣꯞ ꯃꯣꯏꯔꯥꯡ ꯀꯝꯄꯨ ꯍꯥꯏꯕ꯫ ꯇꯣꯞ ꯃꯣꯏꯔꯥꯡ ꯀꯝꯄꯨꯗꯒꯤ ꯊꯣꯛꯂꯛꯑꯒ ꯍꯧꯖꯤꯛ ꯑꯇꯣꯞꯄ ꯃꯐꯝꯗ ꯑꯃꯨꯛ ꯆꯠꯂꯦꯀꯣ꯫ ꯑꯗꯣ ꯚꯤꯗꯤꯑꯣꯒꯤ ꯃꯃꯥꯡꯗꯗꯤ ꯍꯥꯏꯗꯤ ꯈꯔ ꯄꯥꯈꯠꯄꯣꯏ ꯀꯩꯕꯣꯏ ꯃꯣꯏꯅꯁꯨ ꯐꯖꯅ ꯏꯟꯀꯔꯦꯖ ꯇꯧꯕꯁꯦ ꯉꯝꯗꯦꯕꯀꯣ꯫ ꯉꯝꯗꯦ ꯍꯥꯏꯕꯗꯤ ꯚꯤꯗꯤꯑꯣ ꯃꯃꯥꯡ ꯑꯣꯏꯕꯅꯤꯅ, ꯐꯣꯟ ꯃꯃꯥꯡꯗ ꯑꯣꯏꯕꯒꯤ꯫ ꯑꯗꯣ ꯐꯣꯟꯁꯦ ꯚꯤꯗꯤꯑꯣ ꯅꯝꯗ꯭ꯔꯀꯥꯟꯗꯗꯤ ꯑꯗꯨꯝ ꯐꯖꯅ ꯏꯟꯀꯔꯦꯖ ꯇꯧꯕꯤꯔꯛꯑꯦꯕ꯫ ꯐꯖꯅ ꯅꯝꯃꯨ ꯈꯣꯠꯂꯨ, ꯐꯖꯅ ꯍꯣꯠꯅꯧ, ꯀꯟꯅ ꯍꯣꯠꯅꯕ ꯂꯦꯞꯀꯅꯨ, ꯑꯗꯨꯃꯥꯏꯅꯒ ꯁꯞꯄꯣꯔꯠ ꯇꯧꯕꯤꯔꯦꯕꯀꯣ, ꯌꯥꯝꯅ ꯅꯨꯡꯉꯥꯏ꯫ ꯑꯗꯣ ꯐꯣꯟ ꯃꯃꯥꯡꯗꯗꯤ, ꯚꯤꯗꯤꯑꯣꯗꯗꯤ ꯀꯩꯅꯣ ꯇꯧꯕ ꯑꯣꯏꯗ꯭ꯔꯦꯕ, ꯐꯖꯅ ꯉꯥꯡꯕ ꯉꯝꯗ꯭ꯔꯦꯕꯀꯣ, ꯄꯥꯈꯠꯄꯣꯏ ꯀꯩꯕꯣꯏꯀꯣ, ꯍꯔꯥꯎꯕꯣꯏ ꯀꯩꯕꯣꯏ ꯇꯧꯋꯦ, ꯉꯥꯡꯕ ꯉꯝꯗꯕꯗꯣ, ꯑꯗꯨꯝꯕ ꯑꯃꯨꯛ ꯑꯣꯏꯔꯦ꯫ ꯑꯗꯣ ꯃꯊꯪꯒꯤ ꯑꯃꯨꯛ ꯆꯠꯂꯨꯔꯁꯦ, ꯌꯦꯡꯉꯨꯔꯁꯦ꯫ ꯕꯣꯅꯦꯝ, ꯕꯣꯅꯦꯝ, ꯀꯃꯥꯏꯅ ꯇꯧꯒꯦ? ꯋꯥꯔꯕꯣ? ꯋꯥꯔꯦ? ꯆꯥꯛꯇꯣ ꯌꯥꯎꯗ꯭ꯔꯦ꯫ ꯆꯥꯛ ꯌꯥꯎꯗ꯭ꯔꯦꯕ? ꯑꯣꯀꯦ, ꯑꯣꯀꯦ, ꯍꯣꯇꯦꯜꯗ ꯆꯪꯉꯒ ꯀꯩ ꯀꯩꯅꯣ ꯈꯔ ꯆꯥꯔꯨꯔꯁꯦ꯫ ꯌꯥꯏꯀꯣ? ꯌꯥꯔꯦ, ꯌꯥꯔꯦ꯫ ꯍꯧꯖꯤꯛ ꯑꯩꯈꯣꯏ ꯑꯋꯥ ꯄꯣꯊꯥꯕ ꯑꯣꯏꯅ ꯈꯨꯔꯥꯏ ꯂꯝꯂꯣꯡꯒꯤ ꯍꯣꯇꯦꯜ, ꯕꯥꯕꯨ ꯍꯣꯇꯦꯜ ꯍꯥꯏꯅ ꯁꯤꯗ ꯇꯟ ꯅꯨꯡ ꯈꯔ ꯆꯥꯔꯒ ꯃꯊꯪꯒꯤ ꯒꯤꯐ ꯄꯤꯅꯕ ꯑꯃꯨꯛ ꯆꯠꯅꯕ ꯁꯦꯝ ꯁꯥꯔꯒꯦ꯫ ꯑꯣ, ꯕꯣꯅꯦꯝꯁꯦ ꯆꯥꯛ ꯂꯥꯝꯃꯦꯅꯦ꯫ ꯕꯣꯅꯦꯝ, ꯆꯥꯛ ꯂꯥꯝꯃꯕꯣ? ꯍꯥ? ꯂꯥꯝꯃꯦ? ꯏꯟꯖꯥꯡ, ꯏꯟꯖꯥꯡ꯫ ꯕꯣꯅꯦꯝ, ꯍꯥꯎꯕ꯭ꯔꯣ? ꯑꯧ꯫ ꯀꯩꯗ ꯂꯧ ꯆꯥꯔꯅꯤ꯫ ꯕꯣꯅꯦꯝ, ꯁꯤꯅ ꯃꯌꯥꯝ ꯃꯥꯡꯗ ꯆꯥꯕꯅꯤꯗꯅ, ꯑꯗꯨ ꯌꯨꯝꯗ ꯆꯥꯕꯩ ꯇꯥꯏꯞꯇꯗꯤ ꯇꯧꯒꯅꯨꯕ, ꯈꯪꯕ꯭ꯔꯥ? ꯇꯞꯅ ꯄꯤꯛꯅ ꯍꯨꯛꯎꯕ꯫ ꯌꯥꯕ ꯅꯠꯇ꯭ꯔꯣ? ꯍꯥ? ꯏꯟꯖꯥꯡꯗꯣ ꯀꯔꯤ ꯏꯟꯖꯥꯡꯅꯣ? ꯃꯪꯒꯟꯁꯨ ꯌꯥꯎꯋꯦ꯫ ꯍꯥ? ꯃꯪꯒꯟ꯫ ꯃꯪꯒꯟ꯫ ꯑꯇꯩꯗꯤ? ꯈꯪꯗꯦ, ꯑꯇꯩꯗꯤ꯫ ꯁꯤ ꯑꯉꯥꯡꯕꯁꯨ ꯌꯥꯎꯔꯤꯗ ꯍꯥꯏꯌꯨꯅ꯫ ꯃꯣꯔꯣꯛ꯫ ꯃꯣꯔꯣꯛ ꯌꯥꯎꯋꯦ? ꯑꯇꯩꯗꯤ? ꯑꯇꯩꯗꯤ ꯈꯪꯗ꯭ꯔꯦ꯫ ꯈꯪꯗꯕ ꯉꯥꯛꯇ꯫ ꯁꯨꯔꯤꯁꯨ ꯌꯥꯎꯋꯦ꯫ ꯍꯥ? ꯈꯪꯕ, ꯈꯪꯗꯕ, ꯈꯪꯗꯦ꯫ ꯍꯥꯎꯋꯤꯀꯣ? ꯍꯧꯖꯤꯛ ꯑꯩꯈꯣꯏꯅ ꯂꯩꯔꯤꯁꯦ ꯀꯥꯏꯗꯅꯦꯕ? ꯈꯨꯔꯥꯏ ꯂꯝꯂꯣꯡ꯫ ꯈꯨꯔꯥꯏ ꯂꯝꯂꯣꯡ꯫ ꯈꯨꯔꯥꯏ ꯂꯝꯂꯣꯡ꯫ ꯈꯨꯔꯥꯏ ꯂꯝꯂꯣꯡ ꯍꯥꯏꯌꯣ꯫ ꯈꯨꯔꯥꯏ ꯂꯝꯂꯣꯡ꯫ ꯍꯣꯏ꯫ ꯈꯨꯔꯥꯏ ꯂꯝꯂꯣꯡ ꯍꯥꯏꯕ ꯀꯥꯏꯗꯒꯤ ꯌꯥꯗꯣꯏꯅꯣ? ꯍꯧꯖꯤꯛ ꯏꯅꯥꯛꯇ ꯂꯩꯔꯤꯕ ꯏꯌꯥꯝꯕꯁꯤ ꯑꯩꯒꯤ ꯆꯦꯅꯦꯜꯁꯤꯒꯤ ꯒꯤꯐ ꯑꯋꯦꯒꯤꯗ ꯋꯤꯅꯔ ꯇꯥꯈꯤꯕ ꯏꯌꯥꯝꯕꯗꯨꯅꯦꯕꯀꯣ꯫ ꯑꯗꯨ ꯏꯌꯥꯝꯕꯒꯤ ꯄ꯭ꯔꯥꯏꯖꯁꯦ ꯁꯤꯗ ꯂꯩꯔꯦ꯫ ꯊꯨꯝꯃꯣꯛ ꯃꯔꯤꯡꯅ ꯁꯥꯕ ꯊꯨꯝꯃꯣꯛ ꯑꯃ ꯂꯩꯔꯦꯀꯣ꯫ ꯑꯗꯨꯒ ꯑꯩꯒꯤ ꯆꯦꯅꯦꯜꯁꯤꯒꯤ ꯂꯣꯒꯣ ꯁꯤꯗ ꯂꯩꯔꯦ꯫ ꯑꯗꯨꯒ ꯃꯅꯨꯡꯗ ꯍꯥꯞꯄꯤꯕ ꯏꯟꯖꯥꯡ ꯅꯥꯄꯤꯁꯦ ꯃꯥꯏꯔꯦꯟ ꯅꯍꯥꯟ ꯕ꯭ꯔꯣꯅ ꯕ꯭ꯔꯝꯁꯃꯥ ꯍꯣꯏꯒꯤ ꯈꯨꯟꯗꯒꯤ ꯂꯩꯔꯛꯄ ꯃꯥꯏꯔꯦꯟꯗꯨꯃ ꯌꯥꯎꯔꯦ꯫ ꯑꯗꯣ ꯁꯤ ꯌꯨꯝꯗ ꯄꯥꯟꯖꯕ ꯇꯣꯔꯕꯣꯠꯅꯤ, ꯌꯥꯝ ꯍꯥꯎꯕꯅꯤꯀꯣ꯫ ꯑꯗꯨꯃ ꯂꯩꯔꯦ, ꯄꯣꯡ ꯍꯋꯥꯏ ꯂꯩꯔꯦ, ꯃꯈꯥꯗ ꯄꯥꯟ ꯌꯥꯎꯔꯦꯀꯣ꯫ ꯁꯨꯃꯥꯏꯅ ꯇꯧꯔꯒ ꯁꯧꯒ꯭ꯔꯤ ꯈꯔꯒꯁꯨ ꯌꯥꯎꯔꯦ꯫ ꯁꯦꯂꯣ ꯁꯧꯒ꯭ꯔꯤꯁꯦ ꯄꯥꯛ ꯐꯪꯗꯕꯅꯤ ꯁ꯭ꯋꯥꯏꯗ꯫ ꯑꯗꯨ ꯁꯤꯃ ꯂꯩꯖꯔꯦ, ꯁꯨ ꯏꯌꯥꯝꯕꯗ ꯍꯦꯟ ꯑꯣꯚꯔ ꯇꯧꯖꯔꯒꯦ꯫ ꯃꯥꯒꯤ ꯆꯦꯅꯦꯜꯁꯦ ꯌꯦꯡꯕꯗ ꯑꯗꯨꯛꯀꯤ ꯃꯇꯤꯛ ꯅꯨꯡꯉꯥꯏ꯫ ꯃꯇꯨꯡꯗꯁꯨ ꯃꯌꯥꯝ ꯁꯕꯁꯀ꯭ꯔꯥꯏꯕ ꯇꯧꯕꯤꯌꯨ ꯑꯃꯗꯤ ꯁꯞꯄꯣꯔꯠ ꯇꯧꯕꯤꯌꯨ꯫ ꯁꯞꯄꯣꯔꯠ ꯇꯧꯕꯤꯌꯨ, ꯃꯥ ꯄꯨꯛꯅꯤꯡ ꯊꯧꯒꯠꯄꯤꯌꯨ꯫ ꯌꯥꯝ ꯅꯨꯡꯉꯥꯏ ꯌꯦꯡꯕꯗꯁꯨ꯫ ꯑꯩꯈꯣꯏ ꯕ꯭ꯔꯣꯒꯤꯁꯤ ꯌꯥꯝ ꯊꯨꯅ ꯑꯊꯨꯕ ꯃꯇꯝꯗ 100K ꯌꯧꯕꯤꯅꯕ ꯃꯌꯥꯝ ꯗꯣꯗꯣ ꯗꯣꯒꯤ ꯁꯕꯁꯀ꯭ꯔꯥꯏꯕ, ꯂꯥꯏꯛ, ꯁꯤꯌꯥꯔ ꯅꯝꯕꯤꯌꯨ꯫ ꯑꯗꯨꯗꯤ ꯏꯌꯥꯝꯕ ꯑꯩꯈꯣꯏ ꯑꯃꯨꯛ ꯍꯥꯏꯗꯣꯛꯑꯒꯦꯀꯣ꯫ ꯍꯣꯏ, ꯍꯣꯏ, ꯍꯣꯏ꯫ ꯁꯤꯒꯤ ꯁꯤꯃ ꯉꯁꯤꯗꯤ ꯆꯤꯡꯗꯒꯤ ꯁꯥꯖꯕ, ꯑꯩꯈꯣꯏ ꯃꯔꯤꯡꯅ ꯁꯥꯖꯕ ꯊꯨꯝꯃꯣꯛꯁꯦ ꯇꯝꯄꯥꯛꯇ ꯂꯩꯍꯧꯔꯦꯀꯣ꯫ ꯑꯗꯨꯅ ꯃꯌꯥꯝꯁꯨ ꯅꯨꯡꯁꯤ ꯆꯥꯟꯅꯅ ꯂꯩꯃꯤꯟꯅꯁꯦ ꯍꯥꯏꯕꯒꯤ ꯋꯥꯈꯜꯂꯣꯟꯗ ꯌꯥꯝꯕ ꯌꯥꯝꯗꯕ ꯅꯅꯥꯎ ꯑꯩꯅ ꯒꯤꯐ ꯇꯧꯖꯕꯁꯦ ꯍꯔꯥꯎ ꯍꯔꯥꯎ ꯂꯧꯁꯤꯟꯕꯤꯌꯨꯀꯣ꯫ ꯐꯔꯦ ꯐꯔꯦ, ꯑꯗꯨꯗꯤ ꯍꯥꯏꯗꯣꯛꯑꯔꯒꯦ꯫ ꯍꯣꯏ, ꯍꯣꯏ꯫ ꯕꯥꯏ ꯕꯥꯏ꯫ ꯌꯨꯝꯅ ꯀꯨꯝꯕ꯫ ꯅꯝꯈꯤ ꯅꯝꯃꯛꯀꯦ꯫ ꯈꯪꯗꯦ꯫ ꯑꯥꯗ ꯌꯦꯡꯉꯨ ꯆꯨꯝꯃ꯫ ꯌꯦꯡꯉꯨ ꯆꯨꯝꯃ꯫ ꯍꯧꯖꯤꯛ ꯂꯩꯔꯤꯕ ꯃꯐꯝꯁꯤꯅ ꯆꯦꯛꯀꯣꯟꯅꯦꯀꯣ꯫ ꯆꯦꯛꯀꯣꯟꯗ ꯑꯃꯒ ꯇꯧꯗꯣꯏꯅꯦ꯫ ꯑꯗꯣ ꯃꯤ ꯉꯥꯏꯅꯔꯤꯕ ꯂꯝꯕꯤꯗ ꯍꯥꯏꯐꯦꯠ ꯊꯣꯛꯂꯛꯑꯣꯅꯀꯣ꯫ ꯖꯒꯥꯁꯦ ꯆꯞ ꯆꯥꯕꯤ ꯌꯨꯝꯗꯣ ꯖꯒꯥ ꯈꯪꯗꯕꯅꯤꯅ ꯂꯝꯕꯤꯗ ꯎꯅꯗꯣꯏꯅꯤ ꯍꯧꯖꯤꯛ꯫ ꯁꯤꯅ ꯗꯗꯥ ꯒꯧꯇꯝ꯫ ꯗꯗꯥ ꯒꯧꯇꯝ꯫ ꯗꯗꯥ ꯒꯧꯇꯝ ꯍꯥꯏꯌꯨꯀꯣ꯫ ꯌꯥꯏꯀꯣ? ꯕꯣꯅꯦꯝ ꯁꯛ ꯈꯪꯕ ꯌꯥꯝ ꯂꯩꯔꯝꯃꯦ ꯁꯣꯝꯗ ꯇꯤꯌꯣ꯫ ꯕꯣꯅꯦꯝꯒꯤ ꯐꯦꯟ ꯉꯥꯛ ꯉꯥꯏꯔꯦ ꯁꯣꯝꯗ꯫ ꯕꯣꯅꯦꯝꯒꯤ ꯐꯦꯟ ꯉꯥꯛ ꯉꯥꯏꯔꯦ ꯁꯤ꯫ ꯃꯥꯅꯦ, ꯕꯣꯅꯦꯝ ꯐꯦꯟꯅꯦ ꯑꯩꯈꯣꯏ꯫ ꯀꯩ ꯂꯝꯗ? ꯆꯠꯂꯨꯔꯦ꯫ ꯂꯤꯂꯣꯡ ꯆꯠꯂꯨꯔꯦ꯫ ꯀꯌꯥ ꯁꯨꯔꯕ ꯉꯁꯤꯒꯤ? ꯃꯉꯥ ꯁꯨꯔꯦ꯫ ꯂꯣꯏꯔꯦ ꯑꯗꯨꯗꯤ꯫ ꯅꯪ ꯃꯉꯥ ꯋꯥꯠꯂꯤ꯫ ꯑꯗꯨꯅ ꯍꯌꯦꯡ ꯇꯧꯔꯣ꯫ ꯊꯦꯡꯅꯔꯕꯣ? ꯊꯦꯡꯅꯔꯦ꯫ ꯁꯦ, ꯊꯝꯃꯣ꯫ ꯂꯩꯔꯤꯕ ꯏꯌꯥꯝꯕꯁꯤꯅ ꯑꯩ, ꯃꯥꯒꯤ ꯌꯨꯖꯔ ꯅꯦꯝꯗꯨꯅ PK ꯍꯥꯏꯅ ꯊꯣꯛꯄꯗꯨꯅꯦꯕꯀꯣ꯫ ꯈꯤꯇꯪ ꯃꯝꯕ꯭ꯔꯣ? ꯌꯥꯏ, ꯌꯥꯏ, ꯀꯩꯝ ꯀꯥꯏꯗꯦ꯫ ꯌꯥꯕ꯭ꯔꯣ? ꯑꯗꯣ ꯏꯌꯥꯝꯕꯗ ꯁꯤꯒꯤ ꯊꯨꯝꯃꯣꯛꯁꯦ ꯗ꯭ꯔꯣꯗ ꯐꯥꯎꯖꯔꯕꯅꯦꯕꯀꯣ꯫ ꯁꯦ, ꯄꯥꯏꯕꯤꯌꯣ꯫ ꯁꯦ, ꯑꯗꯣ ꯁꯤꯒꯤꯁꯦ ꯄ꯭ꯔꯤꯟꯁꯦ ꯊꯥ ꯑꯃꯃꯨꯛ ꯂꯩꯕꯥꯛꯇ ꯇꯤꯡꯉꯒ ꯈꯣꯌꯥꯁꯦ ꯃꯨꯍꯜꯂꯒ ꯁꯥꯕꯅꯦꯕꯀꯣ꯫ ꯁꯤ ꯈꯣꯠꯄꯤꯁꯤꯅ ꯀꯩꯅꯣ ꯉꯥꯛꯇꯅꯦ, ꯂꯤ ꯉꯥꯛꯇꯅꯤꯀꯣ꯫ ꯁꯤꯒꯤꯁꯦ ꯂꯤ ꯉꯥꯛꯇꯅꯤ꯫ ꯑꯗꯣ ꯁꯤꯁꯤꯅ ꯑꯩꯈꯣꯏ ꯏꯅꯥꯎ ꯕꯣꯅꯤꯌꯝ꯫ ꯑꯗꯣ ꯏꯌꯥꯝꯕ, ꯀꯃꯥꯏꯅ ꯇꯧꯋꯤ? ꯄꯨꯛꯅꯤꯡꯗ ꯀꯔꯤ ꯀꯔꯤ ꯐꯥꯎꯕꯤꯒꯦ ꯍꯥꯏꯕꯒꯤ ꯃꯇꯥꯡꯗ ꯍꯥꯏꯐꯦꯠꯇꯪ ꯇꯦꯟꯇꯛꯅ ꯊꯝꯕꯤꯌꯨ꯫ ꯌꯥꯝ ꯊꯤꯅ ꯅꯨꯡꯉꯥꯏꯌꯦ, ꯌꯥꯝ ꯊꯤꯅ ꯑꯦꯛꯁꯥꯏꯇꯦꯠ ꯑꯣꯏꯌꯦ ꯍꯥꯏꯇꯥꯔꯦꯀꯣ꯫ ꯍꯣꯏ꯫ ꯌꯥꯝ ꯊꯥꯖꯗꯦ ꯍꯥꯏꯇꯥꯔꯦ꯫ ꯐꯥꯎꯅꯤ ꯈꯜꯂꯒ ꯀꯩꯅꯣ ꯇꯧꯈꯤꯕꯗꯤ ꯅꯠꯇꯦ, ꯑꯗꯨꯝ ꯇ꯭ꯔꯥꯏ ꯑꯗꯨꯝ ꯇꯧꯁꯤꯈꯤꯕꯅꯦ ꯍꯥꯏꯇꯥꯔꯦ꯫ ꯍꯣꯏ꯫ ꯌꯥꯝ ꯊꯤꯅ ꯅꯨꯡꯉꯥꯏꯌꯦ꯫ ꯅꯨꯡꯉꯥꯏꯀꯣ꯫ ꯃꯇꯨꯡꯗꯁꯨ ꯁꯤꯗꯒꯤ ꯍꯦꯟꯅ ꯆꯥꯎꯅ ꯇꯧꯕ ꯉꯝꯕ ꯑꯗꯨꯅ ꯑꯩꯈꯣꯏ ꯕ꯭ꯔꯣꯒꯤ ꯆꯦꯅꯦꯜꯁꯦ ꯃꯌꯥꯝ ꯍꯧꯖꯤꯛ 21K ꯑꯗꯨꯝ ꯌꯧꯔꯒ ꯇꯧꯕ꯫ ꯈꯔ ꯊꯨꯅ 100K ꯌꯧꯍꯜꯂꯁꯦ ꯃꯌꯥꯝ꯫ 100K ꯌꯧꯕꯗ ꯑꯁꯤꯗꯒꯤ ꯍꯦꯟꯅ ꯆꯥꯎꯕ ꯒꯤꯐ ꯑꯦꯋꯦ ꯑꯆꯧꯕ ꯑꯃꯁꯨ ꯕ꯭ꯔꯣꯗ ꯇꯧꯔꯛꯀꯅꯤ ꯍꯥꯏꯕꯒꯤ ꯊꯥꯖꯕ ꯊꯝꯖꯩ꯫ ꯃꯌꯥꯝ ꯄꯨꯟꯅ ꯁꯞꯄꯣꯔꯠ ꯇꯧꯃꯤꯟꯅꯁꯦ ꯍꯥꯏꯖꯔꯤ꯫ ꯑꯗꯨꯗꯤ ꯍꯥꯏꯗꯣꯛꯑꯒꯦꯀꯣ꯫ ꯑꯗꯣ ꯃꯅꯤꯡꯗ ꯁꯥꯕ ꯊꯨꯝꯃꯣꯛꯁꯦ ꯑꯃꯨꯛꯀ ꯇꯝꯄꯥꯛꯇ ꯂꯩꯍꯧꯔꯦꯀꯣ꯫ ꯑꯗꯣ ꯑꯩꯈꯣꯏ ꯑꯃꯨꯛ ꯍꯥꯏꯗꯣꯛꯈ꯭ꯔꯒꯦ, ꯆꯤꯡ ꯑꯃꯨꯛ ꯍꯥꯏꯒꯠꯈ꯭ꯔꯒꯦꯀꯣ꯫ ꯃꯊꯪꯒꯤ ꯕꯣꯅꯤꯌꯝ꯫ ꯆꯠꯂꯒꯦ ꯑꯗꯨꯗꯤꯀꯣ꯫ ꯆꯠꯂꯒꯦ꯫ ꯅꯝꯕ ꯍꯥꯏꯕꯗꯤ ꯑꯩꯈꯣꯏ ꯕ꯭ꯂꯣꯛ, ꯀꯩꯅꯣꯁꯤꯔꯣ, ꯋꯥꯔꯤꯁꯤꯔꯣ? ꯍꯧꯖꯤꯛ ꯂꯩꯖꯔꯤꯕꯁꯤꯅ ꯁꯤꯁꯇꯔ ꯔꯣꯖꯤ, ꯀꯔꯤꯕ? ꯅꯤꯡꯊꯧ ꯈꯣꯡꯖꯝ ꯁꯉꯥꯏꯊꯦꯜꯗꯒꯤꯀꯣ꯫ ꯑꯗꯣ ꯃꯥꯒꯤ ꯄ꯭ꯔꯥꯏꯖꯁꯦ ꯁꯤ ꯑꯣꯏꯗꯣꯏꯅꯤꯀꯣ, ꯒꯤꯐꯁꯦ꯫ ꯃꯔꯤꯡꯅ ꯁꯥꯕ ꯐꯤꯅꯦ꯫ ꯁꯤꯁꯦ ꯑꯣꯜ ꯏꯟ ꯋꯥꯟꯅꯦꯀꯣ꯫ ꯑꯣꯜ ꯏꯟ ꯋꯥꯟ ꯍꯥꯏꯗꯤ ꯂꯨꯍꯣꯡꯕꯗꯁꯨ ꯍꯥꯞꯅꯔꯦ꯫ ꯑꯗꯨꯗꯨꯒ ꯑꯩꯈꯣꯏꯒꯤ ꯑꯦꯅꯤ ꯖꯒꯣꯏ ꯁꯥꯕ, ꯑꯗꯨ ꯅꯨꯄꯥꯅꯁꯨ ꯃꯐꯂꯔ ꯑꯗꯨꯝ ꯏꯟꯕ ꯌꯥꯏꯕꯀꯣ꯫ ꯅꯨꯄꯤꯅꯁꯨ ꯑꯗꯨꯝ ꯆꯨꯅꯤꯗꯧꯅ ꯈꯤꯇꯪ ꯀꯨꯞꯁꯤꯜꯂꯒꯀꯣ, ꯑꯗꯨꯃꯥꯏꯅ ꯏꯟꯕ ꯌꯥꯕ ꯐꯤꯅꯦꯕꯀꯣ꯫ ꯁꯤꯒꯤ ꯐꯤꯁꯦ ꯁꯤꯁꯇꯔꯉꯣꯟꯗ ꯒꯤꯐ ꯇꯧꯖꯔꯒꯦ꯫ ꯊꯨꯅ 100K ꯌꯧꯅꯕ ꯁꯕꯁꯀ꯭ꯔꯥꯏꯕ ꯑꯃꯃꯝ, ꯂꯥꯏꯛ ꯑꯃꯃꯝ ꯄꯤꯁꯟꯕꯤꯔꯝꯃꯣ, ꯀꯃꯦꯟꯁꯨ꯫ ꯑꯗꯣ ꯅꯨꯡꯉꯥꯏꯕ꯭ꯔꯥ? ꯌꯥꯝ ꯅꯨꯡꯉꯥꯏꯕ꯭ꯔꯥ? ꯀꯃꯥꯏꯅ ꯇꯧꯏ ꯁꯨꯃꯥꯏꯅ ꯄ꯭ꯔꯥꯏꯖ ꯐꯥꯎꯔꯛꯄꯁꯦ? ꯌꯥꯝ ꯅꯨꯡꯉꯥꯏ꯫ ꯄꯨꯟꯁꯤꯒꯤ ꯑꯍꯥꯟꯕ ꯑꯍꯥꯟꯕꯁꯨꯅꯦꯕ꯫ ꯑꯗꯨꯃꯥꯏꯅ ꯀꯩꯅꯣ ꯇꯧꯕꯁꯦ ꯌꯥꯝ ꯏꯟꯇꯔꯦꯁꯇꯤꯡ ꯑꯗꯨ ꯀꯩ ꯖꯥꯇꯤꯒꯤ ꯅꯨꯄꯤꯅꯣꯗꯤ ꯑꯗꯨꯝ ꯅꯤꯡꯁꯤꯡꯉꯤꯀꯣ? ꯅꯤꯡꯁꯤꯡꯉꯦ꯫ ꯃꯔꯤꯡꯒꯤ꯫ ꯍꯣꯏ, ꯃꯔꯤꯡꯒꯤꯅꯤꯀꯣ꯫ ꯐꯔꯦ, ꯑꯗꯨ ꯑꯣꯏꯔꯗꯤ ꯌꯥꯝ ꯅꯨꯡꯉꯥꯏꯖꯔꯦ, ꯍꯔꯥꯎ ꯍꯔꯥꯎ ꯂꯧꯕꯤꯗꯅꯀꯣ꯫ ꯍꯣꯏ꯫ ꯃꯃꯥꯡꯒꯤ ꯀꯩꯅꯣꯁꯤꯡꯗ ꯒꯤꯐꯇꯤ ꯐꯥꯎꯈ꯭ꯔꯒ ꯄ꯭ꯔꯥꯏꯖ ꯑꯝꯇ ꯂꯧꯕ ꯂꯥꯛꯇꯦꯕ꯫ ꯃꯔꯝ ꯑꯗꯨꯅ ꯉꯁꯤꯗꯤ ꯂꯣꯏꯅ ꯊꯦꯡꯅꯕ ꯉꯝꯖꯔꯦ꯫ ꯁꯤꯒꯤꯗꯃꯛꯇ ꯃꯌꯥꯝꯕꯨ ꯊꯥꯒꯠꯆꯔꯤ꯫ ꯍꯣꯏ꯫ ꯀꯣ? Thank you, thank you. ꯃꯌꯥꯝ, ꯉꯁꯤꯒꯤꯗꯤ ꯁꯤꯒꯤ ꯃꯉꯥꯁꯤꯅ ꯑꯗꯨꯝ ꯂꯣꯏꯖꯔꯒꯦ꯫ ꯃꯊꯪ ꯅꯨꯃꯤꯠꯀꯤ ꯂꯝꯁꯤ ꯇꯣꯉꯥꯟ ꯇꯣꯉꯥꯟꯕꯅꯤꯅꯀꯣ, ꯃꯊꯪ ꯅꯨꯃꯤꯠꯀꯤ ꯑꯃꯨꯛꯀ ꯍꯥꯞꯆꯔꯛꯀꯦ꯫ ꯀꯩ ꯀꯩ ꯂꯝꯅꯣꯗꯣ ꯑꯩ ꯃꯌꯥꯝꯗ ꯑꯗꯨꯝ ꯍꯥꯏꯖꯔꯛꯀꯦ꯫ ꯆꯠꯂꯨ ꯆꯠꯂꯨꯕ ꯃꯐꯝ ꯈꯨꯗꯤꯡꯃꯛ ꯑꯗꯨꯃꯥꯏꯅ ꯍꯥꯞꯆꯔꯛꯀꯦ꯫ ꯑꯗꯨꯗꯤ ꯃꯊꯪ ꯅꯨꯃꯤꯠꯀꯤ ꯑꯃꯨꯛ ꯉꯥꯏꯃꯤꯟꯅꯔꯁꯤꯀꯣ꯫ ꯃꯌꯥꯝ, ꯉꯁꯤꯁꯤꯅ ꯑꯃꯨꯛꯀ ꯁꯣꯝ ꯁꯥꯏꯠ ꯃꯈꯥꯔꯣꯝ ꯄꯂꯦꯟ, ꯀꯛꯆꯤꯡ ꯂꯝꯈꯥꯏ, ꯊꯧꯕꯥꯜ ꯁꯣꯝꯗ ꯍꯥꯏꯊꯗꯣꯏꯅꯦꯕꯀꯣ꯫ ꯑꯗꯣ ꯃꯣꯏꯔꯣꯝꯒꯤ ꯋꯦꯗꯔꯁꯦ ꯀꯃꯥꯏꯅ ꯇꯧꯒꯦꯗꯣ ꯍꯥꯏꯐꯦꯠꯇꯪ ꯌꯦꯡꯍꯜꯂꯛꯀꯦꯕꯀꯣ꯫ ꯃꯈꯥꯔꯣꯝꯁꯦ ꯂꯩꯆꯤꯜ ꯀꯨꯞꯄꯤꯀꯣ꯫ ꯑꯗ ꯂꯩꯔꯤꯁꯦ ꯊꯧꯕꯥꯜ, ꯀꯛꯆꯤꯡ ꯂꯝꯈꯥꯏ, ꯀꯛꯆꯤꯡ ꯁꯣꯝꯗ ꯍꯥꯏꯊꯈꯤꯗꯣꯏꯅꯦꯕꯀꯣ꯫ ꯑꯗꯨꯗꯨꯒꯤ ꯋꯦꯗꯔꯗꯨꯅꯦꯕ ꯌꯦꯡꯉꯤꯁꯦ꯫ ꯑꯗꯨꯗꯤ ꯍꯥꯏꯗꯣꯔꯛꯑꯁꯦ ꯑꯗꯨꯝ ꯃꯐꯝꯗꯨꯗ꯫ ꯑꯗꯣ ꯃꯣꯏꯒꯤ ꯔꯤꯌꯦꯛꯁꯟꯗꯨꯁꯨ ꯑꯃꯨꯛꯀ ꯌꯦꯡꯉꯨꯔꯁꯤꯀꯣ꯫ ꯍꯥꯏ ꯃꯌꯥꯝ꯫ ꯍꯥꯏ ꯃꯌꯥꯝ꯫ ꯍꯧꯖꯤꯛ ꯑꯩꯈꯣꯏ ꯆꯠꯄ ꯍꯧꯔꯦꯀꯣ꯫ ꯕꯣꯅꯦꯝꯁꯨ ꯌꯥꯎꯔꯦ꯫ ꯉꯁꯤꯗꯤ ꯈꯔ ꯌꯥꯍꯧ ꯈꯔ ꯉꯜꯂ ꯃꯥꯜꯂꯦ ꯉꯔꯥꯡꯗꯩꯗꯤꯀꯣ꯫ ꯆꯨꯝꯕ꯭ꯔꯣ? ꯍꯥ? ꯕꯣꯅꯦꯝ ꯆꯨꯝꯕ꯭ꯔꯣ? ꯆꯨꯝꯃꯦ꯫ ꯅꯪ ꯉꯁꯤ ꯅꯪ ꯊꯦꯡꯍꯟꯕ ꯃꯥꯜꯂꯦ ꯉꯁꯤꯁꯦ꯫ ꯅꯪꯅ ꯊꯦꯡꯍꯟꯂꯒ꯫ ꯑꯇꯩꯁꯨ ꯎꯍꯜꯂꯣ꯫ ꯏꯁꯩ ꯑꯃ ꯁꯛꯑ ꯆꯠꯁꯦꯗꯅ꯫ ꯇꯥꯛ, ꯇꯥꯛ, ꯇꯥꯛ ꯂꯥꯎꯅ꯫ ꯑꯩꯗꯤ ꯁꯛꯄ ꯍꯩꯇꯦ꯫ ꯉꯁꯤꯗꯤ ꯏꯪꯉꯤꯍꯦ ꯌꯥꯝꯅ꯫ ꯊꯦꯡꯂꯕ ꯑꯍꯤꯡꯁꯤꯗꯒꯤ ꯏꯁꯩꯗꯣ꯫ ꯑꯗꯨꯗꯤ ꯇꯜꯂꯦ꯫ ꯃꯇꯦꯛ ꯑꯃ ꯁꯛꯂꯣ, ꯃꯇꯦꯛ ꯑꯃ ꯁꯛꯄ꯭ꯔꯣ? ꯅꯍꯥꯟꯗꯤ ꯁꯛꯑꯦ, ꯁꯛꯑꯦ꯫ ꯊꯦꯡꯂꯕ ꯑꯍꯤꯡꯁꯤꯗ꯫ ꯂꯩꯈ꯭ꯔꯦ꯫ ꯆꯤꯛꯂꯕ ꯃꯐꯝꯁꯤꯗ ꯇꯧꯔꯣ꯫ ꯅꯪ ꯁꯛꯂꯣ꯫ ꯏꯪꯉꯦ꯫ ꯏꯪꯉꯗꯤ ꯏꯁꯩ ꯁꯛꯑꯒ ꯍꯦꯟꯅ ꯁꯥꯒꯠꯂꯛꯄꯅꯦ꯫ ꯁꯥꯒꯠꯂꯛꯑꯁꯨ ꯁꯤꯔꯦ꯫ ꯕꯣꯅꯦꯝ꯫ ꯀꯩꯕ? ꯅꯪꯒꯤ ꯀꯩꯕ? ꯀꯔꯤ? ꯀꯣꯝꯂꯥꯁꯦ ꯀꯔꯤꯅ ꯁꯦꯝꯃꯦ ꯍꯥꯏꯕꯗꯣ? ꯑꯝꯇ ꯇꯧꯔ ꯍꯥꯏꯖꯦ, ꯇꯧꯔꯣ꯫ ꯀꯣꯝꯂꯥꯁꯤ ꯆꯝꯄ꯭ꯔꯥꯅ ꯁꯦꯝꯃꯤ꯫ ꯀꯣꯝꯂꯥꯁꯦ? ꯆꯝꯄ꯭ꯔꯥꯗꯤ? ꯆꯝꯄ꯭ꯔꯥꯅ ꯂꯦꯃꯣꯟ꯫ ꯀꯔꯤ? ꯑꯣ, ꯆꯝꯄ꯭ꯔꯥꯅ ꯂꯤꯃꯣꯅ ꯁꯦꯝꯕ? ꯀꯣꯝꯂꯥꯅ ꯆꯝꯄ꯭ꯔꯥꯅ ꯁꯦꯝꯕ? ꯌꯥꯏ꯫ ꯑꯦꯁ, ꯀꯣꯝꯂꯥꯅ ꯀꯩꯕ, ꯀꯩꯅ ꯁꯦꯝꯕꯅꯦꯕ? ꯆꯝꯄ꯭ꯔꯥꯅ ꯁꯦꯝꯕ? ꯀꯣꯝꯂꯥꯅ ꯆꯝꯄ꯭ꯔꯥ, ꯆꯝꯄ꯭ꯔꯥꯅ ꯀꯣꯝꯂꯥ ꯑꯣꯟꯕ꯫ ꯑꯣꯟꯍꯟꯕ? ꯑꯗꯨꯗꯤ, ꯀꯩ? ꯆꯝꯄ꯭ꯔꯥꯅ ꯑꯃꯨꯛꯀ ꯂꯤꯃꯣꯅ ꯑꯣꯟꯍꯟꯕꯀꯣ꯫ ꯆꯝꯄ꯭ꯔꯥꯗꯤ ꯃꯃꯥ ꯇꯥꯔꯦ꯫ ꯀꯣꯝꯂꯥꯗꯨꯅ ꯃꯆꯥ ꯇꯥꯔꯦ꯫ ꯅꯠꯇꯦ, ꯀꯣꯝꯂꯥꯅ ꯃꯃꯥ, ꯆꯝꯄ꯭ꯔꯥꯅ ꯃꯄꯥ꯫ ꯑꯣ꯫ ꯂꯣꯏꯔꯦ꯫ ꯑꯩꯈꯣꯏ ꯕꯣꯅꯦꯝꯁꯦ ꯀꯣꯛꯇꯤ ꯊꯤ ꯂꯩꯕꯅꯦꯍꯦ꯫ ꯑꯩꯁꯨ ꯈꯪꯗꯦ꯫ ꯑꯗꯨꯗꯤ ꯃꯦꯡꯒꯣꯅ ꯀꯔꯤ ꯁꯦꯝꯕ? ꯃꯦꯡꯒꯣꯅ ꯃꯦꯡꯒꯣꯅꯤ꯫ ꯃꯦꯡꯒꯣꯒꯤꯗꯤ ꯅꯪꯅ ꯄꯥꯏꯗꯦ ꯍꯥꯏꯌꯨꯅꯦ꯫ ꯑꯩꯁꯨ ꯄꯥꯏꯗꯦ꯫ ꯅꯪ ꯀꯩꯅꯣ ꯆꯝꯄ꯭ꯔꯥ ꯁꯦꯝꯕ ꯍꯩꯕ꯭ꯔꯥꯅꯦ? ꯆꯝꯄ꯭ꯔꯥꯗꯤ ꯑꯩꯗꯤ ꯁꯦꯝꯕꯗꯤ ꯍꯩꯇꯦ, ꯃꯤꯅ ꯁꯦꯝꯕꯅꯤ꯫ ꯀꯅꯥꯅ? ꯈꯪꯕ꯭ꯔꯥꯗꯣ? ꯃꯩꯇꯩꯅ, ꯁꯦꯝꯕ ꯃꯄꯨꯗꯣ? ꯃꯩꯇꯩꯅ꯫ ꯈꯪꯗꯦ꯫ ꯃꯩꯇꯩꯅꯁꯨ ꯁꯦꯝꯕ꯭ꯔꯥꯅꯦ ꯆꯝꯄ꯭ꯔꯥꯁꯦ? ꯄꯥꯝꯕꯤ ꯀꯩꯅꯣꯗ ꯄꯥꯟꯕ ꯅꯠꯇꯕ? ꯄꯥꯝꯕꯤꯗ ꯄꯥꯟꯕ ꯅꯠꯇꯕ? ꯑꯩꯈꯣꯏ ꯕꯣꯅꯦꯝꯁꯦ ꯊꯤ ꯌꯥꯏꯍꯦ꯫ ꯁꯤꯒꯤ ꯄ꯭ꯔꯥꯏꯖꯁꯦ ꯁꯦꯀꯦꯟ ꯋꯤꯅꯔꯒꯤ ꯑꯣꯏꯗꯣꯏꯅꯤꯀꯣ꯫ ꯁꯦꯀꯦꯟ ꯋꯤꯅꯔꯁꯦ ꯑꯩꯈꯣꯏ ꯕ꯭ꯔꯣ MM ꯈꯨꯃꯟ ꯍꯥꯏꯅ ꯉꯔꯥꯡꯒꯤ ꯂꯥꯏꯐꯇ ꯗ꯭ꯔꯣ ꯇꯧꯊꯣꯛꯄꯅꯦꯕ꯫ ꯇꯧꯊꯣꯛꯄꯒꯤ ꯃꯔꯝꯁꯦ, ꯑꯩꯒꯤ ꯁꯦꯀꯦꯟ ꯄ꯭ꯔꯥꯏꯖꯇꯣ ꯃꯃꯥꯡꯗꯁꯨ ꯇꯧꯈ꯭ꯔꯦ, ꯑꯗꯨꯕꯨ ꯀꯩꯅꯣ ꯇꯧꯔꯛꯇꯕ, ꯄꯥꯎ ꯐꯥꯎꯔꯛꯇꯕꯒꯤ ꯉꯔꯥꯡ ꯑꯃꯨꯛꯀ ꯔꯤꯗ꯭ꯔꯣ ꯇꯧꯊꯣꯛꯄꯅꯦꯕ꯫ ꯇꯧꯊꯣꯛꯄꯁꯤꯗ ꯑꯩꯅ ꯀꯣꯏꯁꯟ ꯑꯃꯈꯛ ꯍꯪꯉꯤ꯫ ꯑꯩ 1996ꯇ ꯄꯣꯛꯄꯅꯤ, ꯑꯗꯨꯒ ꯅꯨꯃꯤꯠꯀ ꯃꯟꯠꯀ, ꯀꯔꯤ ꯃꯟꯠꯇ ꯄꯣꯛꯀꯦ, ꯀꯔꯤ ꯅꯨꯃꯤꯠꯇ ꯄꯣꯛꯀꯦ ꯍꯥꯏꯕꯗꯨꯗ, ꯕ꯭ꯔꯣꯅ ꯆꯨꯝꯅ ꯍꯥꯏꯕꯤꯔꯛꯄꯒꯤꯗꯃꯛꯇ ꯄ꯭ꯔꯥꯏꯖꯁꯦ ꯁꯨꯃꯥꯏꯅ ꯄꯤꯕꯅꯦꯀꯣ꯫ ꯑꯩꯅ ꯑꯣꯐꯔ ꯇꯧꯖꯔꯦ꯫ ꯕ꯭ꯔꯣꯒꯤ ꯀꯩꯅꯣ ꯍꯦꯟꯁꯝ ꯀꯂꯦꯛꯁꯟꯁꯦ ꯌꯥꯝ ꯊꯨꯅ ꯆꯥꯎꯈꯠꯄ ꯑꯣꯏꯔꯣ, ꯑꯗꯨꯒ 100K ꯌꯧꯗꯅ ꯃꯌꯥꯝꯒꯤ ꯁꯞꯄꯣꯔꯠ ꯇꯧꯕꯤꯌꯨ, ꯑꯗꯨꯒ ꯂꯥꯏꯛ ꯇꯧꯕꯤꯌꯨ꯫ ꯍꯣꯏ, thank you, thank you. ꯑꯗꯨꯗꯤ ꯍꯥꯏꯗꯣꯛꯑꯒꯦꯀꯣ꯫ ꯍꯣꯏ, ꯐꯔꯦ, ꯐꯔꯦ꯫ ꯍꯥꯏꯗꯣꯛꯑꯒꯦ꯫ ꯕꯣꯅꯦꯝ, ꯍꯦꯟꯁꯦꯞ꯫ ꯆꯠꯂꯦꯀꯣ꯫ ꯍꯥꯏꯗꯣꯛꯑꯒꯦꯀꯣ꯫ ꯑꯗꯨꯗꯤ ꯃꯉꯣꯟꯗ ꯑꯗꯨꯝ ꯍꯥꯏꯕꯤꯔꯣ꯫ ꯕꯣꯅꯦꯝ, ꯍꯧꯖꯤꯛꯀꯤ ꯑꯩꯈꯣꯏꯗ ꯄꯤꯔꯤꯕ ꯒꯤꯐꯇꯣ ꯀꯗꯥꯏꯗꯅꯦꯕ? ꯊꯧꯕꯥꯜ꯫ ꯊꯧꯕꯥꯜꯗ? ꯍꯧꯖꯤꯛꯁꯦ ꯑꯩꯈꯣꯏ ꯀꯥꯏꯗ ꯆꯠꯂꯤ? ꯄꯂꯦꯜ꯫ ꯄꯂꯦꯜꯗ ꯀꯥꯞꯊꯔꯦꯕꯀꯣ꯫ ꯃꯌꯥꯝ ꯍꯧꯖꯤꯛꯀꯤ ꯍꯧꯖꯤꯛꯀꯤꯁꯦ ꯑꯩꯈꯣꯏ ꯊꯧꯕꯥꯜꯒꯤ ꯋꯤꯅꯔ ꯍꯥꯏꯕ ꯇꯥꯔꯦꯀꯣ, ꯊꯧꯕꯥꯜꯒꯤꯗꯣ ꯄꯤꯊꯈ꯭ꯔꯦ꯫ ꯑꯗꯨꯒ ꯑꯩꯈꯣꯏꯁꯦ ꯍꯧꯖꯤꯛ ꯆꯠꯂꯤꯕꯁꯦ ꯄꯂꯦꯜꯗꯅꯦꯕꯀꯣ꯫ ꯄꯂꯦꯜꯒꯤ ꯋꯤꯅꯔ ꯉꯥꯏꯔꯝꯃꯅꯤ꯫ ꯕꯣꯅꯦꯝꯁꯦ ꯋꯥꯔ ꯃꯥꯜꯂꯦ꯫ ꯑꯩ ꯇꯨꯝꯅꯤꯡꯉꯦꯍꯦ꯫ ꯇꯨꯝꯈꯤꯅꯨꯍꯦ, ꯃꯤ ꯑꯥꯗ ꯃꯤ ꯂꯩꯁꯥꯕꯤ ꯉꯥꯏ ꯂꯩꯌꯦ꯫ ꯂꯩꯁꯥꯕꯤꯗꯤ ꯈꯪꯗꯦ꯫ ꯂꯩꯁꯥꯕꯤꯅꯦ꯫ ꯃꯨꯔꯨꯡꯗꯤ ꯂꯩꯁꯥꯕꯤ꯫ ꯍꯥ? ꯃꯨꯔꯨꯡꯗꯤ ꯂꯩꯁꯥꯕꯤ꯫ ꯂꯩꯁꯥꯕꯤ ꯅꯠꯇ꯭ꯔꯁꯨ ꯄꯂꯦꯜ ꯕꯖꯥꯔꯗ ꯂꯩꯁꯥꯕꯤ ꯃꯌꯥꯝ ꯉꯥꯏꯔꯝꯅꯤꯌꯦ꯫ ꯈꯪꯗꯦ ꯑꯩꯗꯤ꯫ ꯑꯗꯨꯗꯤ ꯃꯌꯥꯝ ꯄꯂꯦꯜꯗ ꯌꯧꯔ ꯀꯥꯟꯗ ꯑꯃꯨꯛ ꯎꯠꯆꯔꯛꯀꯦꯀꯣ꯫ ꯃꯌꯥꯝ, ꯌꯥꯝ ꯅꯨꯡꯉꯥꯏꯕ ꯑꯃꯅ, ꯍꯧꯖꯤꯛ ꯑꯩꯈꯣꯏ ꯂꯝꯕꯤꯗ ꯊꯥꯎ ꯇꯠꯊꯟꯈ꯭ꯔꯦꯕ꯫ ꯑꯗꯣ ꯊꯥꯎ ꯂꯧꯕ ꯆꯠꯂꯁꯤ, ꯅꯪ ꯂꯩꯔꯝꯃꯣ ꯁꯤꯗꯀꯣ꯫ ꯑꯩ ꯑꯣꯇꯣ ꯇꯣꯡꯉꯒ ꯊꯥꯎ ꯂꯧꯔꯨꯈꯤꯒꯦ꯫ ꯑꯗꯨꯗꯨꯒ ꯊꯥꯎ ꯂꯧꯔꯒ ꯑꯃꯨꯛ ꯂꯥꯛꯀꯦꯕꯀꯣ꯫ ꯂꯩꯔꯝꯃꯨꯀꯣ꯫ ꯑꯩ ꯑꯣꯇꯣ ꯐꯥꯔꯒ ꯀꯩꯅꯣ ꯇꯧꯊꯔꯒꯦ ꯊꯥꯎ꯫ ꯁ꯭ꯋꯥꯏꯐꯥꯎ ꯌꯥꯎꯒꯦ꯫ ꯊꯥꯎ ꯇꯠꯈ꯭ꯔꯦꯕ꯫ ꯐꯔꯦ, ꯐꯔꯦ, ꯇꯧꯕꯤꯔꯣ꯫ ꯗꯗꯥ, ꯀꯩ ꯂꯝꯗꯩꯅꯣ? ꯍꯥ? ꯀꯩ ꯂꯝꯗꯩꯅꯣ? ꯍꯥ? ꯍꯩꯔꯣꯛꯇꯒꯤ꯫ ꯀꯩꯔꯛ, ꯀꯩꯔꯛ꯫ ꯑꯣ, ꯀꯩꯔꯛ꯫ ꯑꯣ, ꯀꯩꯔꯛꯇꯒꯤ ꯗꯗꯥ ꯑꯃ ꯊꯦꯡꯅꯔꯦ꯫ ꯑꯗꯨꯒ ꯑꯣꯇꯣꯁꯤꯗ ꯇꯣꯡꯉꯒ ꯄꯦꯇ꯭ꯔꯣꯜ ꯑꯝꯇ ꯂꯧꯔꯨꯈꯤꯒꯦꯀꯣ꯫ ꯄꯦꯇ꯭ꯔꯣꯜ ꯄꯝꯁꯦ ꯂꯩꯔꯦꯀꯣ꯫ Thank you, ꯀꯀꯥ꯫ ꯍꯥꯏꯗꯣꯛꯏꯀꯣ ꯑꯗꯨꯗꯤ꯫ ꯐꯔꯦ, ꯐꯔꯦ꯫ ꯄꯦꯇ꯭ꯔꯣꯜ ꯄꯝ ꯌꯧꯔꯦ, ꯑꯗꯨꯒ ꯊꯥꯎ ꯂꯤꯇꯔ 1 2ꯒꯨꯝꯕꯇꯪ ꯂꯧꯒꯦ ꯇꯧꯕꯅꯦ꯫ ꯕꯣꯇꯜꯁꯦ ꯌꯥꯎꯔꯛꯇ꯭ꯔꯕ꯫ ꯕꯣꯇꯜꯒꯨꯝꯕ ꯂꯩꯇꯦ? ꯑꯣ, ꯑꯣꯀꯦ, ꯑꯣꯀꯦ꯫ ꯕꯣꯇꯜ ꯑꯃ ꯂꯧꯔꯛꯈꯤꯒꯦꯀꯣ, ꯑꯗꯨꯒ ꯍꯥꯟꯈꯤꯒꯦ꯫ ꯗꯥꯎꯗꯤ ꯁꯤ ꯑꯣꯏꯅ ꯇꯧꯔꯒꯦ꯫ ꯍꯜꯂꯛꯄꯩꯗꯤ ꯒꯥꯔꯤ ꯐꯪꯗ꯭ꯔꯦꯀꯣ, ꯈꯣꯡꯅ ꯑꯣꯏꯅ ꯍꯜꯂꯦ꯫ ꯂꯤꯇꯔ 1 ꯂꯧꯔꯒ꯫ ꯑꯗꯣ ꯁ꯭ꯋꯥꯏꯐꯥꯎꯗ ꯃꯇꯦꯛ ꯑꯃ ꯌꯥꯎꯍꯧꯕ ꯌꯥꯕ ꯒꯥꯔꯤ ꯂꯩꯔꯗꯤ ꯌꯥꯎꯍꯧꯒꯦ ꯇꯧꯅꯤ, ꯑꯝꯇ ꯂꯥꯛꯇꯕ꯫ ꯍꯥꯏꯋꯦꯗꯤ ꯍꯥꯏꯋꯦꯅꯦ, ꯑꯗꯨ ꯐꯪꯕꯁꯨ ꯌꯥꯏ꯫ ꯌꯦꯡꯒꯦ꯫ ꯒꯥꯔꯤꯁꯦ ꯑꯝꯇ ꯂꯥꯛꯇꯕꯀꯣ꯫ ꯒꯥꯔꯤ ꯃꯆꯥ ꯐꯪꯉꯤ ꯁꯣꯝꯗ ꯂꯣꯏ ꯍꯥꯏꯖꯤꯟꯈ꯭ꯔꯦ, ꯑꯝꯇ ꯂꯥꯛꯇꯕ ꯋꯥꯅꯤ꯫ ꯃꯆꯥꯗ ꯑꯣꯏꯅ ꯇꯣꯡꯒꯦ ꯇꯧꯕꯅꯦ, ꯑꯆꯧꯕ ꯇꯣꯡꯕ, ꯈꯥꯝꯃ ꯇꯣꯡꯕꯗꯨ ꯏꯀꯥꯏꯕ꯫ ꯌꯦꯡꯒꯦ ꯇꯧꯕ꯫ ꯑꯝꯇ ꯂꯥꯛꯇꯦ꯫ ꯁꯨꯃꯥꯏꯅ ꯌꯥꯝ ꯅꯨꯡꯉꯥꯏꯌꯦꯕꯀꯣ꯫ ꯂꯝ ꯂꯝ ꯆꯠꯂꯒ ꯊꯤꯟꯕꯁꯦ꯫ ꯑꯗꯣ ꯌꯥꯝ ꯂꯥꯞꯄ ꯃꯐꯝꯗꯨꯗꯤ ꯏꯝꯐꯥꯜꯗ ꯎꯅꯁꯦ ꯍꯥꯏꯔꯒ ꯑꯗꯨꯝ ꯀꯧꯈꯠꯂꯒ ꯎꯅꯈꯤꯕ ꯌꯥꯎꯔꯦꯕꯀꯣ꯫ ꯒꯥꯔꯤ ꯑꯆꯧꯕꯁꯨ ꯐꯨꯜ ꯐꯨꯜꯅꯦ ꯂꯥꯛꯏꯁꯦ꯫ ꯇꯣꯡꯕꯩ ꯖꯒꯥꯒ ꯑꯝꯇ ꯈꯥꯛꯂꯛꯇꯦ꯫ ꯑꯣꯇꯣꯁꯦ ꯈꯥꯝꯃꯒꯦꯀꯣ꯫ ꯈꯥꯝꯃꯒ ꯃꯇꯦꯛ ꯑꯃ ꯌꯥꯎꯍꯧꯔꯒꯦ꯫ ꯃꯇꯦꯛ ꯑꯝꯇ ꯌꯥꯎꯍꯧꯒꯦ꯫ ꯈꯥꯝꯃꯦꯀꯣ꯫ ꯇꯣꯡꯍꯧꯔꯒꯦ꯫ ꯃꯇꯦꯛ ꯑꯝꯇ ꯌꯥꯎꯍꯧꯒꯦ꯫ ꯁꯤꯗ ꯒꯥꯔꯤ ꯊꯥꯎ ꯇꯠꯈ꯭ꯔꯕ꯫ ꯑꯁ꯫ ꯏꯌꯥꯝꯕ ꯀꯩ ꯂꯝꯗꯩꯅꯣ? ꯑꯁ! ꯑꯩꯗꯤ ꯀꯅꯥꯔ? ꯑꯩ ꯏꯃꯥꯟꯅꯕ ꯀꯣꯁꯤꯜꯒꯤ ꯃꯌꯥꯝꯕ ꯑꯣꯏꯔꯝꯃꯦꯀꯣ꯫ ꯑꯩꯗꯤ ꯀꯅꯥ? ꯑꯩ ꯒꯥꯔꯤ ꯊꯥꯎ ꯇꯠꯈ꯭ꯔꯕ? ꯑꯁꯤ ꯁꯤꯗ ꯂꯩꯔꯦ ꯃꯆꯤꯟꯗ꯫ ꯑꯗꯨꯒ ꯉꯁꯥꯏ ꯂꯥꯛꯄꯗꯅ ꯃꯨꯁꯂꯤꯝ ꯑꯍꯟ ꯑꯃ ꯇꯣꯡꯉꯛꯑꯦꯕꯀꯣ꯫ ꯄꯝ ꯐꯥꯎꯕ ꯊꯤꯟꯕꯤꯔꯦ ꯃꯥꯅ꯫ ꯑꯗꯨꯒꯤ ꯑꯃꯨꯛ ꯂꯥꯛꯏꯅꯦꯕ꯫ ꯑꯗ ꯑꯩꯅꯅꯦ ꯑꯃꯨꯛ ꯈꯥꯝꯃꯤꯁꯦ꯫ ꯑꯗꯨ ꯑꯣꯏꯗꯣꯏꯅꯦ꯫ ꯑꯁ, ꯑꯩ ꯌꯥꯝ ꯊꯥꯖꯗꯦ, ꯑꯩꯗꯤ ꯀꯅꯥꯔ? ꯏꯃꯥꯟꯅꯕ ꯀꯣꯁꯤꯜꯒꯤ ꯃꯌꯥꯝꯕ, ꯃꯥꯁꯨ ꯃꯊꯪ ꯆꯍꯤ ꯂꯨꯍꯣꯡꯗꯧꯔꯕꯅꯦꯕꯀꯣ꯫ ꯖꯅꯋꯥꯔꯤ ꯗꯦꯠ 9ꯗ꯫ ꯖꯅꯋꯥꯔꯤ ꯗꯦꯠ 9ꯗ ꯂꯦꯞꯈ꯭ꯔꯦ꯫ ꯂꯨꯍꯣꯡꯕꯗ ꯑꯩ ꯁꯣꯏꯗꯅ ꯂꯥꯛꯀꯅꯤꯀꯣ꯫ ꯍꯣꯏ, ꯂꯥꯛꯑꯣ꯫ ꯅꯣꯏ ꯈꯨꯟꯁꯨ ꯑꯃꯨꯛꯐꯥꯎ ꯆꯪꯗ꯭ꯔꯤꯕ꯫ ꯑꯩ ꯏꯁꯩ ꯑꯃꯗꯤ ꯇꯧꯒꯗꯧꯅꯦ꯫ ꯍꯥ? ꯏꯁꯩ ꯑꯃꯗꯤ ꯇꯧꯒꯗꯧꯅꯦ꯫ ꯑꯣꯀꯦ, ꯑꯣꯀꯦ, ꯇꯧꯁꯦ, ꯇꯧꯁꯦ꯫ ꯑꯗꯨꯒ ꯍꯧꯖꯤꯛ ꯁꯤ ꯂꯥꯏꯟ ꯆꯦꯜꯂꯤꯔꯣ, ꯀꯃꯥꯏꯅ ꯇꯧꯔꯤꯅꯣ? ꯆꯦꯜꯂꯤꯗ, ꯑꯩ ꯑꯃ ꯊꯕꯛ ꯑꯃꯒꯤ ꯂꯥꯛꯄ꯫ ꯑꯣ, ꯌꯥꯏ, ꯌꯥꯏ꯫ ꯑꯁ, ꯊꯕꯛꯁꯦ ꯑꯅꯤ ꯍꯥꯏꯔꯦꯅꯦ꯫ ꯑꯁ, ꯑꯅꯤ꯫ ꯒꯣꯔꯃꯦꯟꯒꯤ ꯁꯔꯚꯤꯁꯇꯁꯨ, ꯁꯤꯗꯁꯨ꯫ ꯁꯤꯗ ꯂꯩꯍꯧꯔꯒꯦ꯫ ꯐꯔꯦ, ꯌꯥꯝ ꯅꯨꯡꯉꯥꯏꯔꯦ, ꯂꯩꯍꯧꯔꯒꯦꯀꯣ꯫ ꯑꯣꯀꯦ, ꯑꯣꯀꯦ꯫ ꯑꯗꯨ ꯚꯔꯥꯗꯤ? ꯍꯣꯏ, ꯌꯥꯔꯦ꯫ ꯐꯔꯦ, ꯌꯥꯝ ꯅꯨꯡꯉꯥꯏꯔꯦ꯫ ꯕꯥꯏ ꯕꯥꯏ꯫ ꯅꯪꯁꯦ ꯑꯝꯇ ꯇꯧꯔꯝꯁꯦ꯫ ꯀꯣ, ꯐꯔꯦ, ꯐꯔꯦ꯫ ꯕꯥꯏ ꯕꯥꯏ꯫ ꯌꯥꯝ ꯅꯨꯡꯉꯥꯏꯔꯦ, ꯏꯌꯥꯝꯕ ꯑꯃ ꯊꯦꯡꯅꯗꯅ꯫ ꯍꯥ? ꯑꯃꯨꯛ ꯄꯝ ꯌꯥꯎꯅꯕ ꯇꯧꯔꯁꯤꯀꯣ, ꯕꯣꯅꯦ꯫ ꯑꯩ ꯉꯁꯥꯏ ꯌꯦꯡꯍꯧꯗ꯭ꯔꯦꯕ ꯊꯥꯎꯁꯦ꯫ 800ꯀꯨꯝꯕ ꯊꯧꯕꯁꯤꯗꯤ ꯁꯤꯅꯤꯗ꯫ ꯊꯥꯎ ꯇꯠꯂ ꯇꯠꯂ ꯊꯧꯕꯁꯤꯅ ꯍꯦꯟꯅ ꯅꯨꯡꯉꯥꯏꯕꯅꯤ꯫ ꯅꯨꯡꯉꯥꯏꯅꯤ꯫ ꯅꯨꯡꯉꯥꯏꯅꯤ, ꯅꯨꯡꯉꯥꯏꯅꯤ꯫ ꯑꯗꯣ ꯄ꯭ꯂꯥꯁꯇꯤꯛꯁꯦ, ꯄ꯭ꯂꯥꯁꯇꯤꯛ ꯕꯣꯇꯜ ꯍꯨꯟꯗꯣꯛꯄꯁꯦ ꯐꯠꯇꯤ ꯐꯠꯇꯦꯀꯣ꯫ ꯂꯝꯍꯥꯡꯗ ꯀꯩꯗ, ꯍꯥꯏꯗꯤ ꯅꯨꯡꯁꯤꯠꯅ ꯍꯨꯝꯃꯛꯄ ꯀꯥꯟꯗ ꯒꯥꯔꯤ ꯃꯆꯥ ꯑꯦꯛꯁꯤꯗꯦꯟ ꯊꯣꯛꯄꯁꯨ ꯑꯗꯨꯝ ꯌꯥꯎꯋꯦꯕ꯫ ꯑꯗꯨꯅ ꯅꯨꯡꯉꯥꯏꯇꯕꯅꯤꯅ ꯁꯤ ꯕꯣꯇꯜꯁꯦ ꯃꯅꯤꯡꯗ ꯍꯥꯞꯆꯤꯜꯂꯒꯦ꯫ ꯐꯔꯦ, ꯑꯗꯨꯗꯤ ꯑꯃꯨꯛ ꯍꯥꯏꯗꯣꯛꯎꯔꯁꯤꯀꯣ꯫ ꯃꯣꯔꯦꯝ, ꯊꯥꯎ ꯌꯥꯎꯔꯦ, ꯑꯃꯨꯛ ꯆꯠꯂꯁꯤ꯫ ꯆꯠꯂꯁꯤ꯫ ꯑꯃꯨꯛꯁꯨ ꯆꯠꯂꯗꯤ ꯂꯣꯏꯔꯦ꯫ ꯀꯛꯆꯤꯡ ꯂꯝꯈꯥꯏ ꯌꯧꯈ꯭ꯔꯦ꯫ ꯌꯥꯗꯦ꯫ Ani. Ani re, yultang re. Yultang re. Mayai re so. Musla sim. Musla sim. Musla sim. ꯌꯥꯔꯦꯀꯣ? ꯑꯩꯒꯤ ꯏꯃꯥꯟꯅꯕ ꯃꯣꯔꯣꯡ ꯍꯣꯡꯁꯥ꯫ ꯃꯣꯃꯣ ꯃꯅꯤꯡ ꯍꯥꯏꯕꯗꯨꯅꯦ꯫ ꯃꯣꯃꯣ ꯃꯅꯤꯡ ꯍꯥꯏꯕꯗꯨꯅꯦꯀꯣ꯫ ꯊꯥꯔꯠ ꯄ꯭ꯔꯥꯏꯖꯅꯦ ꯃꯥꯅ ꯐꯪꯈ꯭ꯔꯤꯁꯦ꯫ ꯑꯗꯣ ꯑꯩꯈꯣꯏ ꯍꯧꯖꯤꯛ ꯂꯩꯔꯤꯁꯤꯅ ꯀꯛꯆꯤꯡ ꯂꯝꯈꯥꯏꯗꯅꯦꯕꯀꯣ꯫ ꯑꯗꯣ ꯄ꯭ꯔꯥꯏꯖꯁꯦ ꯐꯪꯕꯒꯤ ꯀꯃꯥꯏꯅ ꯇꯧꯒꯦ? ꯍꯔꯥꯎꯕ꯭ꯔꯥ ꯀꯃꯥꯏꯅ ꯇꯧꯋꯦ? ꯍꯣꯏ, ꯌꯥꯝ ꯍꯔꯥꯎꯋꯦ꯫ ꯍꯥꯏꯗꯤ ꯑꯩ ꯊꯥꯖꯗꯦꯕ, ꯑꯩꯁꯨ ꯑꯗꯨꯝ ꯚꯤꯗꯤꯑꯣ ꯌꯦꯡꯉꯒꯀꯣ꯫ ꯅꯪ ꯍꯥꯏꯔꯛꯄꯗꯨ ꯑꯗꯨꯝ ꯑꯩꯁꯨ ꯎꯕ ꯚꯤꯗꯤꯑꯣꯗꯨꯗꯀꯣ꯫ ꯍꯥꯏꯗꯤ ꯑꯩꯁꯨ ꯀꯔꯤꯅꯣ ꯁꯤꯗꯤ ꯌꯦꯡꯉꯒ ꯑꯩꯁꯨ ꯅꯪ ꯑꯩꯅ ꯊꯥꯔꯠ ꯄ꯭ꯔꯥꯏꯖ ꯐꯥꯎ ꯍꯥꯏꯕꯤ ꯑꯩꯁꯨ ꯑꯗꯨꯝ ꯌꯥꯝ ꯍꯔꯥꯎꯋꯦ꯫ ꯁꯦ, ꯍꯦꯟ ꯑꯣꯚꯔ ꯀꯔꯤ ꯊꯥꯔꯠ ꯄ꯭ꯔꯥꯏꯖꯅꯣ? ꯑꯩꯒꯤ ꯆꯦꯅꯦꯜꯒꯤ꯫ ꯆꯦꯅꯦꯜꯒꯤ ꯀꯩꯅꯣ ꯇꯧꯕꯤꯅꯦꯕ꯫ ꯏꯟꯖꯥꯡ ꯅꯥꯄꯤ ꯌꯥꯝꯅꯗꯤ ꯍꯥꯞꯇꯦꯀꯣ꯫ ꯌꯥꯔꯦ, ꯌꯥꯔꯦ, ꯌꯥꯔꯦ꯫ ꯇꯣꯔꯕꯣꯠ ꯑꯃ ꯌꯥꯎꯔꯦ, ꯃꯥꯏꯔꯦꯟ ꯑꯃ, ꯄꯣꯡ ꯍꯋꯥꯏ ꯑꯃ, ꯑꯗꯨꯒ ꯄꯥꯟ ꯈꯔꯒ ꯀꯣ꯫ ꯑꯩꯅꯗꯤ ꯁꯤ ꯊꯕꯛ, ꯀꯩꯅꯣ ꯊꯕꯛꯇꯣ ꯑꯗꯨꯝ ꯑꯩꯅ ꯈꯟꯕꯅꯦꯕ, ꯑꯁ, ꯁꯤ ꯊꯥꯛꯄꯅꯤꯅ ꯃꯤ ꯑꯇꯣꯞꯄ ꯄꯤꯊꯣꯛꯀꯦ ꯈꯟꯕꯅꯦꯕ꯫ ꯁꯤ ꯑꯩ ꯅꯨꯄꯤꯅ ꯈꯔ ꯄꯥꯝꯃꯦ ꯍꯥꯏꯕꯒꯤ, ꯑꯗꯨꯒꯤ ꯂꯧ ꯍꯥꯏꯕꯒꯤ꯫ ꯍꯧꯖꯤꯛ ꯂꯩꯔꯤꯁꯦ ꯀꯛꯆꯤꯡ ꯂꯝꯈꯥꯏꯗꯅꯦꯕꯀꯣ꯫ ꯍꯧꯖꯤꯛ ꯑꯩ ꯏꯅꯥꯛ, ꯈꯪꯁꯤꯝꯗ꯫ ꯍꯧꯖꯤꯛ ꯑꯩ ꯏꯅꯥꯛꯇ ꯂꯩꯔꯤꯁꯤꯅ ꯑꯩꯈꯣꯏ ꯄꯥꯁꯇꯔ ꯔꯤꯚꯔꯦꯟ ꯍꯩꯆ ꯀꯣꯐꯣꯝ꯫ ꯃꯇꯝ ꯑꯃꯗ ꯑꯩꯈꯣꯏꯒꯤ ꯈꯨꯟꯗ ꯇꯥꯝ, ꯆꯥꯕ ꯇꯥꯝ ꯀꯣ ꯁꯨꯃꯣ? ꯆꯍꯤ ꯏꯅꯤꯗꯝ꯫ ꯆꯍꯤ 7 ꯄꯥꯁꯇꯔ ꯑꯣꯏꯗꯨꯅ ꯂꯩꯕꯤꯔꯝꯕꯅꯦ꯫ ꯑꯗꯨ ꯌꯥꯝ jubilee, women conference, women conference, church dedication, ꯂꯣꯏꯅ ꯇꯧꯔꯝꯃꯦ꯫ ꯑꯗꯨꯒ ꯑꯩꯒꯤ ꯕꯦꯞꯇꯤꯖꯝ ꯇꯧꯕꯤꯔꯝꯕꯁꯨ ꯑꯣꯖꯥꯕꯒꯤ ꯃꯇꯝꯗ ꯑꯣꯏꯗꯣꯏꯅꯦꯕꯀꯣ꯫ ꯍꯣꯏ, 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 ꯃꯥꯅꯦ꯫ ꯑꯗꯨꯗ ꯑꯩꯅ ꯇ꯭ꯋꯤꯟ ꯈꯔ ꯈꯪꯍꯧꯕꯗꯁꯨ ꯗꯣꯔꯦ ꯃꯤ ꯐꯥꯁꯨ, ꯇꯣꯅꯤ ꯁꯣꯐꯥꯁꯨ ꯑꯩꯈꯣꯏ ꯑꯣꯖꯥ ꯀꯣꯐꯝꯅ ꯇꯝꯕꯤꯔꯝꯕꯅꯤ꯫ ꯑꯗ ꯃꯥꯎꯠ ꯑꯣꯔꯒꯥꯟ ꯈꯣꯡꯕꯁꯨ ꯈꯔ ꯑꯣꯖꯥꯕꯅ ꯇꯝꯕꯤꯔꯝꯕꯅꯤ꯫ ꯑꯗꯣ ꯉꯁꯤꯗꯤ ꯊꯦꯡꯅꯖꯔꯦ, ꯌꯥꯝ ꯅꯨꯡꯁꯤꯌꯦꯀꯣ꯫ ꯌꯥꯝ ꯍꯔꯥꯎꯋꯦ, ꯌꯥꯝ ꯍꯔꯥꯎꯋꯦ꯫ Thank you so much. ꯀꯨꯏꯃꯟꯈꯤꯕꯒꯤꯀꯣ꯫ ꯍꯣꯏ, ꯍꯣꯏ, ꯍꯣꯏ꯫ ꯑꯩ ꯀꯥꯎꯕꯨ ꯀꯥꯎꯔꯝꯂꯦꯕ꯫ ꯑꯗꯨꯒ ꯑꯩꯈꯣꯏ ꯑꯩꯒꯤ ꯏꯃꯥꯟꯅꯕ ꯃꯣꯔꯣꯡ, ꯑꯩꯉꯣꯟꯗꯒꯤꯗꯤ ꯈꯔꯕꯨꯗꯤ ꯍꯜꯂꯦꯀꯣ꯫ ꯑꯗꯨꯁꯨ ꯃꯥꯏ ꯃꯅꯥꯎꯄꯥ ꯀꯣꯁꯦꯜꯅ ꯑꯩꯒꯤ ꯕꯦꯁꯇꯤ ꯑꯣꯏꯗꯣꯏꯅꯦꯕ꯫ ꯃꯥꯅ ꯍꯧꯖꯤꯛ ꯁꯤꯖꯗ ꯂꯩꯔꯝꯗꯧ ꯃꯥꯜꯂꯦꯀꯣ꯫ ꯑꯗꯣ ꯌꯥꯝ ꯍꯔꯥꯎꯕ꯭ꯔꯥ, ꯀꯃꯥꯏꯅ ꯇꯧꯒꯦ? ꯍꯣꯏ, ꯌꯥꯝ ꯍꯔꯥꯎꯋꯦ꯫ ꯃꯥꯏ ꯆꯦꯅꯦꯜꯁꯤꯀꯣ ꯃꯌꯥꯝ ꯌꯦꯡꯕ ꯃꯤꯁꯤꯡꯅꯀꯣ 100K ꯌꯧꯅꯕ ꯃꯌꯥꯝ ꯁꯞꯄꯣꯔꯠ ꯇꯧꯕꯤꯌꯨ꯫ ꯂꯥꯏꯛ ꯇꯧꯕꯤꯔꯝꯃꯣ, ꯁꯤꯌꯔ ꯇꯧꯕꯤꯔꯝꯃꯣ ꯃꯌꯥꯝ꯫ ꯑꯩꯈꯣꯏꯁꯨ ꯀꯟꯅ ꯍꯣꯠꯅꯖꯒꯦ꯫ ꯍꯣꯏ, ꯍꯣꯏ꯫ ꯑꯗꯨꯒ ꯃꯥꯏꯔꯦꯟꯗꯣ ꯃꯔꯨꯗꯤ ꯊꯝꯂꯝꯃꯨꯀꯣ꯫ ꯃꯄꯪ ꯆꯥꯊꯣꯛꯈ꯭ꯔꯁꯨ꯫ ꯐꯔꯦ, ꯐꯔꯦꯀꯣ ꯑꯗꯨꯗꯤ꯫ ꯍꯣꯏ, ꯍꯣꯏ꯫ ꯐꯔꯦ, ꯑꯗꯨꯗꯤ ꯍꯥꯏꯗꯣꯛꯑꯔꯒꯦ꯫ ꯍꯣꯏ, ꯍꯣꯏ꯫ ꯀꯣ꯫ ꯆꯕ? ꯕꯥꯏ ꯕꯥꯏ꯫ ꯄꯣꯅꯤꯌꯝ, ꯄꯣꯅꯤꯌꯝ꯫ Okay, okay. ꯕꯥꯏ ꯕꯥꯏ, ꯃꯊꯪꯗ ꯑꯃꯨꯛ ꯊꯦꯡꯅꯔꯁꯦ꯫ Okay, okay, okay. Thank you, thank you. ꯄꯣꯅꯤꯌꯝ꯫ Okay. ꯐꯔꯦ, ꯍꯥꯏꯗꯣꯛꯑꯒꯦ꯫ ꯍꯣꯏ, ꯍꯣꯏ, ꯕꯥꯏ ꯕꯥꯏ꯫ ꯕꯥꯏ ꯕꯥꯏ꯫ ꯁꯨꯃꯥꯏꯅ ꯍꯥꯏꯗꯣꯔꯛꯑꯦ꯫ ꯁꯤꯗꯩꯗꯤ ꯈꯪꯁꯤꯝꯅꯦꯕꯀꯣ, ꯑꯗꯨ ꯄꯂꯦꯟ ꯌꯧꯔꯝꯗꯥꯏꯗ ꯆꯪꯉꯝꯕꯅꯦꯕ꯫ ꯑꯗꯨ ꯄꯂꯦꯟ ꯌꯧꯔꯒ ꯑꯃꯨꯛꯀꯁꯨ ꯎꯠꯆꯔꯛꯑꯒꯦ꯫ ꯄꯂꯦꯟ ꯌꯧꯔꯒ ꯑꯃ ꯋꯥꯠꯂꯤꯕꯀꯣ, ꯑꯗꯨꯒꯤꯗꯨ ꯑꯃꯨꯛꯀ ꯎꯠꯆꯔꯛꯑꯒꯦ꯫ ꯃꯣꯅꯦꯝ, ꯑꯩꯈꯣꯏꯅ ꯂꯩꯔꯤꯁꯦ ꯀꯥꯏꯗꯅꯣ? ꯈꯪꯗꯦ, ꯑꯗꯨꯗꯤ ꯄꯂꯦꯜ ꯃꯥꯜꯂꯦ꯫ ꯄꯂꯦꯜ ꯕꯖꯥꯔ ꯑꯣꯏꯗꯧ ꯃꯥꯜꯂꯦꯀꯣ꯫ ꯃꯣꯅꯦꯝ, ꯆꯠꯄꯗꯣ ꯐꯖꯅ ꯆꯠꯂꯣ꯫ ꯆꯠꯂꯦ, ꯆꯠꯂꯦ꯫ ꯅꯨꯄꯤ ꯃꯥꯜꯂꯦꯀꯣ꯫ ꯑꯣ, ꯕꯣꯅꯦꯝ ꯇꯧꯗꯣꯔꯦ, ꯇꯧꯗꯣꯔꯦ꯫ ꯂꯧꯊꯣꯛꯀꯦ ꯍꯥꯏꯕ ꯅꯠꯇꯦ ꯃꯥꯒꯤ꯫ ꯁꯤꯅ ꯑꯩꯈꯣꯏ ꯕꯥꯆꯧꯅꯦꯕꯀꯣ꯫ ꯑꯩꯈꯣꯏ ꯈꯨꯟꯗ ꯂꯩꯔꯝꯃꯒ ꯁꯨꯝ ꯄꯂꯦꯟꯗ ꯍꯣꯡꯈꯤꯕꯅꯦ꯫ ꯁꯤꯅ ꯃꯥꯕꯣꯛ꯫ ꯁꯤ ꯍꯧꯖꯤꯛꯀꯤ ꯂꯩꯔꯤꯕ ꯏꯃꯨꯡꯁꯦ ꯑꯩꯈꯣꯏ ꯕꯥꯆꯧ ꯏꯃꯨꯡ ꯑꯣꯏꯗꯣꯏꯅꯤꯀꯣ꯫ ꯑꯗꯨꯒ ꯒꯤꯐꯁꯤꯅ ꯏꯇꯩꯃꯅ ꯐꯥꯎꯕꯅꯦꯕ꯫ ꯏꯇꯩꯃ ꯑꯇꯣꯂꯦꯝ ꯃꯀꯨꯉꯥ ꯍꯥꯏꯅ ꯁ꯭ꯄꯦꯁꯦꯜ ꯒꯤꯐꯇ ꯑꯣꯏꯅ ꯐꯥꯎꯕꯗꯣ ꯑꯗꯨ ꯑꯣꯏꯗꯣꯏꯅꯦ꯫ ꯑꯗꯣ ꯉꯁꯤꯒꯤ ꯒꯤꯐꯁꯦ ꯀꯔꯝꯕ ꯄꯣꯠꯅꯣ ꯍꯥꯏꯕ ꯀꯥꯟꯗ ꯑꯩꯈꯣꯏ ꯃꯥꯕꯣꯛꯇ ꯍꯥꯏꯍꯟꯒꯦꯀꯣ꯫ ꯃꯥꯕꯣꯛꯁꯤꯁꯤ ꯀꯔꯤ ꯀꯧꯏ ꯃꯔꯤꯡ ꯂꯣꯟꯗ? ꯂꯪꯐꯥꯏ꯫ ꯂꯪꯐꯥꯏ꯫ ꯂꯪꯐꯥꯏ ꯍꯥꯏꯕꯀꯣ꯫ ꯂꯪꯐꯥꯏ ꯍꯥꯏꯕꯅꯦ, ꯍꯣꯏ꯫ ꯁꯤꯁꯦ ꯂꯣꯏꯅ ꯁꯤꯖꯤꯟꯅꯕ ꯌꯥꯕꯅꯦꯕ꯫ ꯑꯗꯨꯅ ꯀꯣꯟꯗꯕꯨꯗꯤ ꯁꯥꯏꯌꯦꯕꯀꯣ꯫ ꯑꯗꯨꯁꯨ ꯐꯤ ꯑꯗꯨꯝ ꯅꯥꯟꯅ ꯁꯥꯕꯅꯦ꯫ ꯍꯣꯏ꯫ ꯑꯗꯨꯅ ꯏꯇꯩꯃꯗ ꯑꯗꯨꯝ ꯈꯨꯠꯁꯤꯟꯅꯕꯤꯌꯣꯕꯀꯣ, ꯃꯥ ꯊꯣꯛꯂꯛꯄ ꯀꯥꯟꯗ꯫ ꯑꯗꯣ ꯃꯥꯕꯣꯛꯅ ꯍꯔꯥꯎ ꯍꯔꯥꯎ ꯂꯧꯍꯧꯕꯒꯤꯗꯃꯛ ꯌꯥꯝ ꯅꯨꯡꯉꯥꯏꯖꯔꯦ꯫ ꯑꯗꯣ ꯑꯩꯈꯣꯏꯗꯤ ꯑꯃꯨꯛꯀ ꯍꯥꯏꯒꯠꯈꯤꯗꯣꯏꯅꯦꯕ꯫ ꯌꯥꯝ ꯂꯥꯞꯄꯦ, ꯈꯨꯟꯗꯒꯤꯅ ꯑꯃꯨꯛ ꯄꯂꯦꯟ ꯍꯥꯏꯊꯔꯛꯄꯅꯦꯕꯀꯣ꯫ ꯁꯤ ꯄꯤꯕꯒꯤꯗꯃꯛꯇ꯫ ꯏꯆꯥꯅꯨꯄꯥꯒꯤ ꯆꯦꯅꯦꯜ, ꯑꯗꯨꯒ ꯉꯁꯤ ꯑꯩꯈꯣꯏ ꯃꯧꯅ ꯀꯔꯤ ꯀꯔꯤ ꯊꯥꯒꯠꯄꯩꯔꯥ ꯁꯤ ꯃꯥꯅ ꯊꯥꯒꯠꯄꯒꯤ ꯃꯥꯅ ꯑꯗꯨꯝ ꯒꯤꯐ ꯐꯪꯕꯒꯤꯗꯃꯛꯇ ꯅꯈꯣꯏ ꯃꯌꯥꯝꯕꯨꯁꯨ ꯌꯥꯝ ꯊꯥꯒꯠꯂꯤ꯫ ꯑꯗꯨꯒ ꯅꯈꯣꯏꯅ ꯇꯧꯔꯤꯕ ꯊꯕꯛ ꯈꯨꯗꯤꯡꯃꯛ, ꯆꯦꯅꯦꯜ ꯈꯨꯗꯤꯡꯃꯛꯇ ꯆꯥꯎꯈꯠꯄꯁꯨ ꯑꯣꯏꯁꯅꯨ꯫ ꯑꯗꯨ ꯑꯩꯈꯣꯏꯒꯤ, ꯅꯈꯣꯏ ꯈꯛꯇꯁꯨ ꯅꯠꯇꯦ, ꯃꯔꯤꯡ ꯑꯩꯈꯣꯏ ꯖꯥꯇꯤꯒꯤꯗꯃꯛꯇꯁꯨ ꯀꯣ, ꯌꯥꯝꯅ ꯊꯨꯅ ꯆꯥꯎꯈꯠꯂꯦ ꯍꯥꯏꯔꯒ ꯑꯩꯈꯣꯏꯁꯨ ꯆꯥꯎꯈꯠꯄ ꯑꯗꯨꯗ ꯑꯩꯈꯣꯏꯁꯨ ꯌꯥꯎꯅꯉꯥꯏꯒꯤꯗꯃꯛꯁꯨ ꯅꯈꯣꯏꯗ ꯑꯩꯅ ꯑꯁꯨꯃꯥꯏꯅ ꯋꯥꯍꯩ ꯑꯃ ꯑꯅꯤꯗꯪꯁꯨ ꯍꯥꯏꯔꯤ꯫ ꯑꯗꯨꯕꯨ ꯀꯔꯤ ꯀꯔꯤ ꯑꯣꯏꯔꯕꯁꯨ ꯊꯕꯛ ꯇꯧꯕꯗ ꯇꯟꯒꯅꯨ, ꯊꯧꯅꯥ ꯐꯧ, ꯃꯥꯡ ꯊꯥꯎ꯫ ꯆꯦꯅꯦꯜꯗꯨ ꯀꯔꯤ ꯍꯥꯏꯕ꯭ꯔꯥ? ꯗꯤꯄꯥꯔꯠꯃꯦꯟ ꯆꯦꯅꯦꯜꯗꯨꯁꯨ ꯊꯨꯅ ꯆꯥꯎꯈꯠꯄ ꯑꯣꯏꯁꯅꯨ ꯍꯥꯏꯕꯁꯤ ꯑꯁꯤ ꯍꯥꯏꯔꯒ ꯑꯗꯨꯝ ꯇꯣꯛꯂꯒꯦ꯫ ꯑꯩꯈꯣꯏ ꯅꯈꯣꯏ ꯂꯥꯛꯏꯕ ꯅꯈꯣꯏꯕꯨꯁꯨ ꯌꯥꯝ ꯊꯥꯒꯠꯂꯦ ꯍꯥꯏꯗꯤꯀꯣ, ꯑꯍꯥꯟꯕꯗꯕꯨꯗꯤ ꯍꯥꯏꯒꯗꯕꯅꯤ꯫ ꯅꯈꯣꯏꯅ ꯑꯩꯈꯣꯏꯒꯤ ꯃꯧꯅ ꯑꯁꯤ ꯀꯩꯅꯣ ꯇꯧꯕꯒꯤ, ꯒꯤꯐꯁꯤ ꯐꯪꯕꯒꯤꯗꯃꯛꯇ ꯅꯈꯣꯏꯅ ꯑꯩꯈꯣꯏ ꯏꯃꯨꯡꯗ ꯂꯥꯛꯑꯒ ꯅꯈꯣꯏ ꯑꯍꯨꯝꯅ ꯒꯤꯐꯁꯤ ꯊꯤꯟꯕꯤꯔꯛꯄꯒꯤꯗꯃꯛꯇꯁꯨ ꯌꯥꯝ ꯍꯔꯥꯎꯋꯦ, ꯌꯥꯝꯅ ꯄꯦꯟꯖꯩ꯫ ꯑꯗꯨꯒꯨꯝꯗꯨꯅ ꯃꯇꯨꯡ ꯃꯅꯥꯎꯗꯁꯨ ꯑꯩꯈꯣꯏꯒꯤ ꯈꯛꯇ ꯅꯠꯇꯅ ꯃꯤ ꯑꯇꯣꯞ ꯑꯇꯣꯞꯄꯩꯁꯨ ꯑꯗꯨꯝ ꯂꯥꯛꯄ ꯀꯥꯟꯗꯗꯤ ꯑꯗꯨꯝ ꯍꯔꯥꯎ ꯍꯔꯥꯎꯅ ꯑꯗꯨꯝ ꯊꯤꯟꯕꯤꯌꯣ꯫ ꯃꯤꯁꯤ ꯇꯟꯗ꯭ꯔꯗꯤ ꯍꯦꯟꯅ ꯍꯦꯟꯅ ꯆꯥꯎꯈꯠꯄ ꯑꯗꯨꯝ ꯑꯣꯏꯒꯅꯤ ꯍꯥꯏꯕꯁꯨ ꯍꯥꯏꯅꯤꯡꯉꯦ꯫ ꯃꯇꯥꯡ ꯑꯁꯤꯗ ꯂꯣꯏꯁꯤꯟꯖꯔꯒꯦꯀꯣ꯫ Thank you, ꯃꯃꯥ꯫ ꯕꯣꯕꯣꯛꯀ ꯕꯥꯆꯧꯒ, ꯑꯗꯨꯒ ꯑꯩꯈꯣꯏ ꯕꯣꯕꯣꯛꯀ, ꯃꯣꯏ ꯑꯍꯨꯝꯅ ꯑꯩꯈꯣꯏꯒꯤꯗꯃꯛ, ꯑꯩꯒꯤ ꯆꯦꯅꯦꯜꯒꯤꯗꯃꯛꯇ, ꯑꯗꯨꯒ ꯑꯩꯈꯣꯏ ꯂꯥꯛꯏꯕ ꯑꯩꯈꯣꯏ ꯑꯍꯨꯝ ꯃꯔꯤꯒꯤꯗꯃꯛꯇ ꯄ꯭ꯔꯦꯌꯔ ꯇꯧꯕꯤꯒꯅꯤ꯫ ꯁꯦꯕꯥ ꯇꯥꯏꯕꯪꯄꯥꯟ ꯑꯅꯤꯃꯛꯀꯤ ꯃꯄꯨ ꯑꯣꯏꯕꯤꯔꯤꯕ ꯁ꯭ꯋꯔꯒꯗ ꯂꯩꯕ ꯏꯄꯥ ꯏꯕꯨꯡꯉꯣ, ꯅꯇꯤꯛ ꯅꯒꯨꯟꯕꯨ ꯇꯣꯜꯂꯕ ꯇꯣꯜꯂꯕ ꯅꯆꯥ ꯑꯩꯈꯣꯏꯅ ꯊꯥꯒꯠꯇꯕ ꯉꯝꯗꯦ꯫ ꯑꯗꯨꯕꯨ ꯅꯍꯥꯛꯀꯤ ꯅꯨꯡꯁꯤꯕ, ꯅꯍꯥꯛꯀꯤ ꯊꯧꯖꯥꯜꯅ ꯃꯅꯤꯄꯨꯔ ꯁ꯭ꯇꯦꯠ ꯑꯁꯤꯗꯁꯨ ꯅꯍꯥꯛꯀꯤ ꯅꯨꯡꯁꯤꯕ ꯕꯣꯔ ꯑꯗꯨ ꯄꯤꯕꯤꯔꯦ ꯍꯥꯏꯅ ꯆꯦꯅꯦꯜ ꯑꯁꯤ ꯊꯥꯒꯠꯄ ꯑꯃꯗꯤ ꯆꯦꯅꯦꯜ ꯑꯁꯤꯕꯨ ꯁꯦꯝ ꯁꯥꯔꯤꯕ ꯗꯤꯄꯥꯔꯠꯃꯦꯟ ꯈꯨꯗꯤꯡꯃꯛꯇ ꯂꯨꯆꯤꯡꯂꯤꯕ ꯃꯊꯛꯇꯁꯨ ꯏꯪꯊꯕ ꯇꯞꯊꯕ ꯑꯗꯨ ꯄꯤꯕꯤꯕ ꯑꯣꯏꯁꯅꯨ꯫ ꯑꯗꯨꯒ ꯂꯣꯏꯅꯅ ꯄꯥꯁꯣ ꯃꯤꯄꯨꯝ ꯈꯨꯗꯤꯡꯃꯛꯅꯁꯨ ꯌꯦꯡꯕ, ꯎꯕ, ꯐꯪꯕ ꯉꯝꯕ ꯑꯃꯗꯤ ꯍꯔꯥꯎ ꯅꯨꯡꯉꯥꯏꯕ ꯐꯣꯡꯗꯣꯛꯄ ꯉꯝꯕꯒꯤ ꯂꯧꯁꯤꯡ ꯒ꯭ꯌꯥꯟ ꯑꯗꯨꯁꯨ ꯄꯤꯕꯤꯅꯕ ꯈ꯭ꯔꯤꯁꯇ ꯅꯪꯅ ꯕꯣꯔ ꯄꯤꯕꯤꯌꯨ꯫ ꯍꯧꯖꯤꯛ ꯄꯨꯡꯖꯥ ꯑꯁꯤꯃꯛꯇꯗ ꯅꯆꯥ ꯑꯩꯈꯣꯏꯒꯤ ꯏꯃꯨꯡ ꯑꯁꯤꯗ ꯂꯥꯛꯂꯦ ꯍꯥꯏꯔꯒ ꯏꯃꯧ ꯅꯨꯄꯤ ꯑꯗꯨꯅ ꯆꯦꯅꯦꯜ ꯑꯗꯨ ꯃꯊꯪ ꯃꯊꯪ ꯊꯥꯒꯠꯄꯒꯤ ꯆꯥꯎꯈꯠꯅꯕꯒꯤꯗꯃꯛꯇ ꯃꯥꯅ ꯍꯣꯠꯅꯔꯤꯕꯗꯨꯗ ꯄꯥꯁꯨ ꯏꯁꯣꯔꯅ ꯂꯥꯏꯕꯛ ꯐꯕ ꯑꯗꯨ ꯄꯤꯕꯤꯗꯨꯅ ꯑꯃꯗꯤ ꯀꯔꯤꯁꯨ ꯂꯩꯇ꯭ꯔꯕ ꯑꯩꯈꯣꯏꯒꯤ ꯖꯥꯇꯤ ꯑꯃꯒꯤ ꯐꯤ ꯑꯁꯦ ꯃꯈꯣꯏꯅ ꯏꯃꯨꯡ ꯑꯁꯤꯗ ꯊꯤꯜꯂꯛꯏ꯫ ꯊꯤꯜꯂꯛꯏꯕ ꯃꯤꯄꯨꯝ ꯈꯨꯗꯤꯡꯃꯛꯀꯤ ꯃꯊꯛꯇ ꯆꯠꯊꯣꯛ ꯆꯠꯁꯤꯟꯗꯁꯨ ꯑꯁꯣꯏ ꯑꯉꯥꯝ ꯂꯩꯇꯅꯕ, ꯇꯥꯏꯕꯪ ꯃꯤꯅ ꯁꯦꯝꯃꯤꯕ ꯒꯥꯔꯤ ꯏꯟꯖꯤꯟ ꯃꯊꯛꯇ ꯆꯠꯄ ꯃꯇꯝꯗꯁꯨ ꯑꯇꯦꯛ ꯑꯀꯥꯏ ꯊꯣꯛꯇꯅꯕ ꯏꯄꯥ ꯏꯁꯣꯔ ꯅꯍꯥꯛꯅ ꯕꯣꯔ ꯄꯤꯕꯤꯌꯨ꯫ ꯇꯥꯏꯕꯪꯒꯤ ꯀꯂꯛ ꯅꯤꯡꯊꯤ ꯃꯤꯠꯌꯦꯡ ꯀꯌꯥꯗꯒꯤ ꯑꯃꯗꯤ ꯇꯥꯏꯕꯪꯒꯤ ꯅꯨꯡꯉꯥꯏꯕ ꯍꯔꯥꯎꯕ ꯑꯗꯨ ꯅꯣꯡꯃ ꯅꯣꯡꯃꯒꯤ ꯐꯣꯡꯗꯣꯛꯄ ꯉꯝꯕꯒꯤ ꯄꯥꯡꯒꯜ ꯑꯗꯨ ꯅꯍꯥꯛꯅ ꯄꯤꯕꯤꯅꯕ ꯈ꯭ꯔꯤꯁꯇ ꯅꯪꯅ ꯕꯣꯔ ꯄꯤꯕꯤꯌꯨ꯫ ꯏꯆꯥ ꯑꯍꯨꯝ ꯑꯁꯤ ꯃꯊꯛꯇ ꯅꯍꯥꯛꯀꯤ ꯅꯨꯡꯁꯤꯕ, ꯅꯍꯥꯛꯀꯤ ꯊꯧꯖꯥꯜ ꯑꯗꯨ ꯄꯤꯕꯤꯌꯨ꯫ ꯅꯨꯡꯁꯤꯕꯅ ꯍꯥꯏꯖꯕ ꯈꯨꯗꯤꯡꯃꯛ ꯅꯍꯥꯛꯀꯤ ꯁꯔꯒ ꯂꯩꯕꯥꯛ ꯇꯥꯅ ꯂꯧꯈꯠꯄꯤꯅꯕ ꯈ꯭ꯔꯤꯁꯇ ꯅꯪꯅ ꯕꯣꯔ ꯄꯤꯕꯤꯌꯨ꯫ ꯖꯤꯁꯨ ꯅꯍꯥꯛꯀꯤ ꯃꯤꯡ ꯑꯊꯣꯏꯕ ꯑꯗꯨ ꯑꯣꯏꯁꯅꯨ꯫ ꯑꯥꯃꯦꯟ꯫ ꯑꯥꯃꯦꯟ꯫ Thank you, ꯃꯊꯪ꯫ ꯉꯥꯏꯔꯣ, ꯅꯣ? ꯅꯣ꯫ ꯃꯥꯗꯤ ꯆꯥꯗꯤ꯫ ꯃꯆꯥ ꯑꯩꯈꯣꯏꯗꯨꯗꯤ ꯍꯥꯏꯗꯣꯛꯑꯒꯦꯀꯣ꯫ ꯑꯗ ꯈꯨꯟ ꯇꯥꯅ ꯑꯃꯨꯛ ꯍꯥꯏꯒꯠꯂꯒꯦ꯫ ꯑꯇꯩ꯫ ꯅꯥꯕ ꯌꯥꯝ ꯊꯨꯅ ꯐꯔꯣꯀꯣ꯫ ꯌꯥꯝ ꯊꯨꯅ ꯐꯔꯣ꯫ ꯑꯗ ꯑꯩꯈꯣꯏ ꯁꯥꯒꯩꯅꯦ, ꯑꯩꯅꯗꯤ ꯍꯅꯨꯕꯨꯗꯤ ꯑꯍꯜ ꯑꯣꯏꯔꯦ, ꯑꯗꯨꯁꯨ ꯃꯤꯡꯒꯧꯗ ꯀꯧꯔꯛꯄ ꯀꯥꯟꯗꯗꯤ ꯑꯩꯅꯗꯤ ꯏꯇꯩꯃ ꯊꯣꯛꯑꯦꯕꯀꯣ꯫ ꯃꯥꯅꯁꯨ ꯑꯩꯕꯨ ꯈꯥꯇꯣꯟ ꯀꯣ, ꯈꯥꯇꯣꯟ ꯂꯥꯛꯑꯒ ꯈꯥꯇꯣꯟ ꯇꯣꯅꯣ꯫ ꯍꯣꯏ, ꯍꯣꯏ꯫ ꯈꯥꯇꯣꯟ ꯍꯥꯏꯇꯥꯔꯦꯅꯦ꯫ ꯌꯥꯔꯦ, ꯌꯥꯔꯦ, ꯀꯩꯁꯨ ꯀꯥꯏꯗꯦ꯫ ꯐꯔꯦ, ꯐꯔꯦ, ꯅꯣ, ꯀꯥꯔꯣ, ꯅꯣ꯫ ꯀꯥꯔꯣ, ꯅꯣ꯫ ꯅꯣ, ꯕꯥꯏ ꯕꯥꯏ꯫ ꯃꯐꯝꯁꯤꯗꯩ ꯍꯥꯏꯗꯣꯛꯑꯒ ꯉꯁꯤꯒꯤ ꯑꯣꯏꯅꯗꯤ ꯒꯤꯐꯁꯦ ꯁꯨꯃꯥꯏꯅ ꯂꯣꯏꯁꯤꯟꯖꯔꯦ꯫ ꯑꯗꯣ ꯑꯩꯈꯣꯏ ꯃꯥꯕꯣꯛ ꯍꯣꯏ, ꯕꯥꯆꯧ ꯍꯣꯏ ꯌꯥꯝ ꯅꯨꯡꯉꯥꯏꯅ ꯂꯩꯌꯦꯀꯣ꯫ ꯄꯂꯦꯟꯒꯤ ꯍꯦꯛ, ꯄꯂꯦꯟ ꯕꯖꯥꯔꯗꯨꯒꯤ, ꯄꯂꯦꯟꯒꯤ ꯆꯔꯆꯇꯣ ꯍꯦꯛ ꯑꯣꯄꯣꯖꯤꯠ ꯑꯣꯏꯗꯣꯏꯅꯦ꯫ ꯆꯧ, ꯑꯗꯨꯗꯤ ꯍꯥꯏꯗꯣꯛꯑꯒꯦꯀꯣ, ꯃꯃꯥ꯫ ꯑꯇꯩ, ꯀꯥꯔꯅꯣ꯫ ꯑꯣ, ꯅꯪ ꯉꯥꯏꯌꯣ ꯀꯥ꯫ ꯁꯨꯃꯥꯏꯅ ꯇꯧꯔꯒ ꯍꯥꯏꯗꯣꯛꯑꯦ꯫ ꯕꯣꯅꯦꯝꯁꯨ ꯅꯥꯕꯁꯨ ꯐꯔꯛꯑꯦ꯫ ꯃꯁꯝꯒ ꯂꯣꯏ ꯐꯥꯔꯦ ꯃꯥ꯫ ꯍꯧꯖꯤꯛꯀꯤ ꯐꯦꯃꯤꯂꯤꯒꯤ ꯑꯩꯈꯣꯏꯅ ꯂꯥꯛꯑꯀꯥꯟꯗ ꯄ꯭ꯔꯦꯌꯔ ꯇꯧꯕꯤꯕꯗꯣ꯫ ꯑꯁ, ꯄ꯭ꯔꯦꯌꯔ ꯇꯧꯕꯤꯕꯗꯨꯅ ꯑꯩꯅ ꯈ꯭ꯋꯥꯏ ꯅꯨꯡꯁꯤꯔꯤꯁꯦꯀꯣ꯫ ꯅꯨꯡꯁꯤꯌꯦ꯫ ꯁꯨꯃꯥꯏꯅ ꯒꯤꯐ ꯑꯁꯨꯃꯥꯏꯅ ꯆꯠꯂꯛꯄ ꯀꯥꯟꯗ ꯑꯁꯨꯃꯥꯏꯅ, ꯍꯣꯏ, ꯑꯇꯣꯞꯄ ꯋꯥꯍꯩꯗ ꯐꯣꯡꯗꯣꯛꯄꯕꯨꯗꯤ ꯂꯩ, ꯑꯗꯣ ꯑꯩꯈꯣꯏ ꯁꯤꯒꯤꯁꯤꯅ ꯄ꯭ꯔꯦꯌꯔ ꯇꯧꯕꯤꯔꯒ ꯍꯦꯟꯅ ꯄꯨꯛꯅꯤꯡ ꯊꯧꯒꯠꯄꯤꯕ ꯍꯥꯏꯇꯥꯔꯦꯀꯣ꯫ ꯌꯥꯝ ꯅꯨꯡꯁꯤꯌꯦ꯫ ꯑꯩꯈꯣꯏ ꯂꯝꯕꯤ ꯆꯠꯊꯣꯛ ꯆꯠꯁꯤꯟꯗꯁꯨ ꯈꯨꯗꯣꯡꯊꯤꯕ ꯊꯣꯛꯇꯅꯕꯀꯣ꯫ ꯐꯔꯦ, ꯁꯤ ꯕꯣꯅꯦꯝ ꯁꯤ ꯂꯩꯁꯦ ꯀꯥꯏꯗꯅꯦ ꯍꯧꯖꯤꯛ ꯑꯩꯈꯣꯏ ꯂꯩꯁꯦ? ꯍꯥ? ꯑꯩꯈꯣꯏ ꯂꯩꯁꯦ ꯀꯥꯏꯗꯅꯣ ꯁꯤꯁꯦ? ꯀꯥꯎꯈ꯭ꯔꯕ ꯑꯃꯨꯛꯀ? ꯄꯂꯦꯜ꯫ ꯄꯂꯦꯜ꯫ ꯅꯪꯒꯤ ꯃꯦꯃꯣꯔꯤꯁꯦ ꯀꯃꯥꯏꯅ ꯇꯧꯕꯅꯣ? ꯍꯧꯖꯤꯛꯇ ꯍꯥꯏꯔꯝꯗ ꯉꯥꯏꯔꯤ꯫ ꯐꯔꯦ, ꯑꯗꯨꯗꯤ ꯍꯥꯏꯒꯠꯂꯒꯦꯀꯣ, ꯃꯌꯥꯝ꯫ ꯍꯧꯖꯤꯛꯁꯦ ꯑꯩꯈꯣꯏꯒꯤ ꯋꯥꯡꯖꯤꯡꯗ꯫ ꯍꯣꯏ, ꯁꯕꯁꯀ꯭ꯔꯥꯏꯕꯔ ꯑꯃꯅꯀꯣ, ꯑꯩꯈꯣꯏ ꯎꯅꯅꯤꯡꯉꯦ ꯍꯥꯏꯕꯀꯣ, ꯃꯣꯏ ꯃꯃꯥꯅꯁꯨ꯫ ꯑꯗꯨꯗꯨꯅ ꯑꯩꯈꯣꯏ ꯋꯥꯡꯖꯤꯡꯁꯦ ꯀꯥꯞꯊꯔꯁꯤꯀꯣ꯫ ꯀꯣ? ꯍꯣꯏ꯫ ꯕꯣꯅꯦꯝ ꯆꯥꯛ ꯂꯥꯝꯃꯦ, ꯄꯨꯛ ꯌꯦꯡꯒꯦ꯫ ꯂꯥꯝꯃꯦ꯫ ꯍꯧꯖꯤꯛꯁꯦ ꯋꯥꯡꯖꯤꯡ ꯕꯖꯥꯔꯗ ꯂꯩꯌꯦꯕꯀꯣ꯫ ꯋꯥꯡꯖꯤꯡ ꯕꯖꯥꯔꯗ ꯑꯩꯈꯣꯏ ꯃꯃꯥ ꯑꯃ ꯑꯩꯈꯣꯏ ꯎꯅꯅꯤꯡꯉꯦꯅ ꯀꯧꯔꯛꯄꯅꯦꯕ꯫ ꯑꯗꯨꯗꯨꯒꯤ ꯃꯣꯏ ꯗꯨꯀꯥꯟꯁꯨ ꯁꯣꯔꯣꯛꯃꯄꯥꯟꯗ ꯑꯣꯏꯔꯝꯃꯦ꯫ ꯁꯤꯗ ꯂꯩꯔꯦ꯫ ꯉꯁꯤꯇ ꯈꯪꯅꯕꯅꯦꯕꯀꯣ꯫ ꯑꯩꯅꯀꯣ, ꯅꯪ ꯌꯥꯝ ꯅꯨꯡꯁꯤꯕ꯫ ꯍꯣꯏ꯫ ꯅꯨꯡꯁꯤꯕꯒꯤꯅꯦ ꯑꯩꯅ꯫ ꯍꯣꯏ, ꯍꯣꯏ꯫ ꯄꯂꯦꯟ ꯆꯠꯂꯨꯔꯦ, ꯀꯛꯆꯤꯡ ꯂꯝꯈꯥꯏ꯫ ꯑꯗꯣ ꯊꯧꯕꯥꯜꯗ ꯑꯁꯨꯝ ꯍꯥꯏꯊꯔꯛꯄꯅꯦꯕꯀꯣ꯫ ꯒꯤꯐ ꯑꯋꯦꯒꯤ ꯒꯤꯐ ꯊꯤꯟꯕ ꯆꯠꯂꯨꯕꯅꯦꯕ꯫ ꯑꯩꯈꯣꯏꯗꯤ ꯅꯨꯡꯇꯤꯒꯤ ꯅꯪꯒꯤꯁꯤ ꯌꯦꯡꯉꯕꯅꯦ꯫ ꯑꯩꯅ ꯗꯨꯀꯥꯟꯁꯤ ꯁꯤ ꯑꯣꯏꯗꯣꯏꯔꯥ, ꯃꯃꯥ? ꯃꯥꯅꯦ, ꯃꯥꯅꯦ, ꯌꯨꯝꯅꯦ꯫ ꯌꯨꯝꯁꯨ ꯑꯗꯨꯝ ꯑꯣꯏꯔꯕ? ꯃꯥꯅꯦ꯫ ꯑꯗꯨ ꯁꯤꯗꯤ ꯂꯥꯛꯄ ꯈꯨꯗꯤꯡ ꯑꯗꯨꯝ ꯆꯪꯉꯛꯄ ꯌꯥꯔꯦ꯫ ꯆꯪꯉꯣ, ꯂꯥꯛꯄ ꯈꯨꯗꯤꯡ ꯑꯗꯨꯝ ꯆꯪꯉꯣ꯫ ꯃꯅꯦ, ꯍꯧꯖꯤꯛ ꯑꯩꯈꯣꯏꯅ ꯂꯩꯔꯤꯁꯦ ꯀꯥꯏꯗꯅꯣ? ꯋꯥꯡꯖꯤꯡ꯫ ꯍꯥ? ꯋꯥꯡꯖꯤꯡ꯫ ꯋꯥꯡꯖꯤꯡ꯫ ꯗꯥꯅ ꯁꯦꯕꯥ ꯇꯧꯊꯔꯦ, ꯅꯅꯥꯎ ꯍꯣꯏ ꯂꯥꯛꯄꯒꯤ꯫ ꯆꯥ ꯑꯣꯏꯅ꯫ Thank you, thank you, ꯗꯗꯥ꯫ ꯍꯥꯎꯗꯧ ꯃꯥꯜꯂꯦꯀꯣ꯫ ꯃꯃꯥ ꯍꯣꯏꯅ ꯄꯤꯔꯛꯄ ꯆꯥꯁꯦ ꯍꯥꯎꯕ꯭ꯔꯣ? ꯀꯌꯥꯝ ꯍꯥꯎꯒꯦ? ꯌꯥꯝꯅ ꯍꯥꯎꯋꯦ꯫ ꯑꯝꯇ ꯊꯛꯎꯅꯦ, ꯌꯦꯡꯒꯦꯅꯦ꯫ ꯍꯦꯛ ꯍꯦꯛ ꯆꯪꯉꯣ, ꯍꯣꯏ, ꯍꯣꯏ꯫ ꯍꯥꯎꯕ꯭ꯔꯣ? ꯇꯦꯁ ꯀꯃꯥꯏꯅ ꯇꯧꯒꯦ? ꯌꯥꯏ꯫ ꯀꯔꯤ ꯍꯥꯞꯀꯦ? ꯂꯤꯃꯣꯟ ꯍꯥꯞꯄ꯭ꯔꯣ? ꯅꯠꯇꯦ꯫ ꯀꯩꯅꯣ ꯅꯪ ꯊꯛꯏꯁꯦ ꯀꯔꯤꯅꯣ ꯑꯗꯨꯗꯤ? ꯆꯥꯔꯣ, ꯀꯣꯐꯤꯔꯣ, ꯀꯩꯅꯣ? ꯀꯣꯐꯤ꯫ ꯆꯥꯅꯦꯍꯦ ꯅꯪꯁꯨ꯫ ꯀꯣꯐꯤ ꯅꯠꯇꯦ꯫ ꯌꯥꯝ ꯅꯨꯡꯉꯥꯏꯔꯦ꯫ ꯍꯣꯏ, ꯃꯃꯥꯒꯤ ꯃꯤꯡꯁꯦ? ꯑꯩꯒꯤꯁꯦ ꯃꯤꯡ ꯑꯅꯤ ꯁꯨꯏ꯫ ꯑꯃꯅ ꯁꯨꯔꯃꯂꯥ, ꯑꯃꯅ ꯁꯨꯟꯗꯔꯤ꯫ ꯃꯃꯥ ꯁꯨꯔꯃꯂꯥ, ꯑꯃꯅ ꯁꯨꯟꯗꯔꯤ ꯍꯥꯏꯕꯀꯣ꯫ ꯑꯗꯨꯒ ꯏꯌꯥꯝꯕꯒꯤ ꯕ꯭ꯔꯣꯒꯤ ꯃꯤꯡꯅ ꯅꯤꯈꯤꯜ꯫ ꯃꯥꯒꯤ ꯌꯨꯖꯔ ꯅꯦꯝꯅ ꯀꯤꯡ ꯔꯥꯏꯁ ꯑꯅ ꯂꯩꯕꯅꯦꯕ꯫ ꯉꯔꯥꯡꯁꯨ ꯂꯥꯏꯚꯇꯁꯨ ꯊꯦꯡꯅꯩꯕꯀꯣ꯫ ꯑꯗꯣ ꯁꯨꯃꯥꯏꯅ ꯇꯧꯗꯅ ꯃꯃꯥ ꯍꯣꯏꯅ ꯋꯥꯡꯖꯤꯡ ꯂꯥꯛꯑꯗꯤ ꯆꯪꯉꯣꯅ ꯇꯧꯕꯗꯒꯤ ꯁꯣꯔꯣꯛ ꯍꯦꯛ ꯃꯄꯥꯟꯅꯦꯕꯀꯣ꯫ ꯋꯥꯡꯖꯤꯡ ꯕꯖꯥꯔꯗꯒꯤ ꯈꯤꯇꯪ ꯍꯥꯏꯊꯔꯒ ꯂꯩꯔꯦ꯫ ꯑꯗꯨꯗꯒꯤ ꯆꯪꯉꯒ ꯃꯣꯏꯅ ꯆꯥꯗꯨ ꯄꯤꯊꯛꯑꯦꯕꯀꯣ꯫ ꯌꯥꯝ ꯍꯥꯎꯋꯦ꯫ ꯑꯗꯨꯒ ꯗꯨꯀꯥꯟꯁꯨ ꯌꯥꯝ ꯆꯥꯎꯅ ꯇꯧꯔꯝꯃꯦ꯫ ꯒꯥꯔꯤ ꯃꯆꯥꯒꯤ ꯄꯥꯔꯠ ꯅꯨꯡ ꯂꯣꯏꯅ ꯁꯨꯅ ꯐꯪꯉꯤꯀꯣ ꯁꯤꯗ꯫ ꯂꯣꯏꯅ ꯈꯪꯕꯤꯔꯝꯒꯅꯤ ꯁ꯭ꯋꯥꯏꯒꯤ ꯋꯥꯡꯖꯤꯡ ꯕꯖꯥꯔꯒꯤꯗꯤ꯫ ꯑꯗꯣ ꯃꯃꯥ ꯑꯩꯈꯣꯏꯁꯨ ꯍꯥꯏꯗꯣꯛꯑꯒꯦ꯫ ꯑꯃꯨꯛ ꯊꯕꯛ ꯅꯪꯅꯕ ꯑꯃꯨꯛ ꯆꯠꯈꯤꯗꯣꯏꯅꯦꯕꯀꯣ꯫ ꯑꯗꯨꯝ ꯃꯔꯛ ꯃꯔꯛꯇ ꯍꯦꯛ ꯂꯥꯛꯑꯣꯀꯣ, ꯅꯣꯏ ꯂꯥꯛꯑꯗꯤ ꯆꯪꯉꯣ꯫ ꯆꯪꯉꯛꯀꯦ, ꯆꯪꯉꯛꯀꯦ, ꯃꯃꯥ꯫ ꯍꯥꯏꯗꯣꯛꯑꯒꯦ꯫ ꯄꯥꯕꯨ, ꯍꯥꯏꯗꯣꯛꯑꯒꯦ꯫ ꯕꯥꯏ ꯕꯥꯏ꯫ ꯃꯊꯪꯗ ꯑꯃꯨꯛ ꯊꯦꯡꯅꯔꯁꯤꯀꯣ꯫ ꯆꯠꯂꯒꯦ꯫ ꯑꯩꯈꯣꯏ ꯏꯇꯥꯎ ꯑꯃ ꯊꯦꯡꯅꯔꯦꯀꯣ꯫ ꯃꯥ ꯆꯠꯂꯦꯀꯣ꯫ ꯍꯥꯏꯗꯣꯛꯑꯒꯦ, ꯃꯥ꯫ ꯌꯥꯝ ꯅꯨꯡꯁꯤꯌꯦ ꯁꯨꯃꯥꯏꯅ ꯑꯩꯈꯣꯏꯕꯨ ꯆꯤꯡꯃꯤꯅꯦ ꯍꯥꯏꯅ ꯇꯣꯉꯥꯟꯅ ꯏꯟꯊꯣꯛꯇꯦꯕꯀꯣ꯫ ꯌꯥꯝ ꯍꯔꯥꯎ ꯍꯔꯥꯎ ꯔꯤꯁꯤꯞꯁꯟ ꯇꯧꯋꯦꯕ꯫ ꯁꯤꯒꯤꯗꯃꯛꯇ ꯌꯥꯝ ꯅꯨꯡꯉꯥꯏꯖꯔꯦ꯫ ꯂꯩꯔꯤꯕ ꯑꯩꯗꯤ ꯏꯅꯥꯎꯄꯤ ꯊꯣꯛꯑꯦꯀꯣ꯫ ꯑꯗꯣ ꯁꯤꯒꯤ ꯄ꯭ꯔꯥꯏꯖꯁꯦ ꯃꯍꯥꯛꯅ ꯐꯥꯎꯔꯦ꯫ ꯐꯥꯎꯕꯒꯤ ꯀꯩꯅꯣꯁꯦ, ꯀꯃꯦꯟꯁꯤꯗ ꯀꯃꯦꯟ ꯄꯤꯕꯤꯔꯛꯈꯤꯕꯤ ꯃꯤꯔꯥꯕꯥꯏ ꯍꯥꯏꯕꯗꯣ ꯁꯤꯗ ꯂꯩꯖꯔꯦꯀꯣ꯫ ꯑꯗꯣ ꯊꯨꯝꯃꯣꯛꯁꯦ ꯃꯔꯤꯡꯅ ꯁꯥꯕ ꯊꯨꯝꯃꯣꯛ, ꯄ꯭ꯔꯤꯟ ꯌꯥꯎꯕꯤ, ꯁꯤꯁꯦ ꯃꯍꯥꯛꯅ, ꯃꯉꯣꯟꯗ ꯈꯨꯗꯣꯜ ꯑꯣꯏꯅ ꯄꯤꯖꯔꯒꯦ꯫ ꯌꯥꯝ ꯐꯖꯕꯅꯦꯀꯣ ꯄ꯭ꯔꯤꯟꯁꯦ ꯁꯨꯃꯥꯏꯅ꯫ ꯑꯗꯣ ꯐꯥꯎꯈꯤꯕꯁꯦ ꯋꯥꯈꯜꯂꯣꯟꯗ ꯀꯃꯥꯏꯅ ꯐꯥꯎꯕꯤꯒꯦ? ꯌꯥꯝ ꯍꯔꯥꯎꯕ꯭ꯔꯥ? ꯀꯃꯥꯏꯅ ꯇꯧꯋꯤ? ꯃꯌꯥꯝꯅ ꯍꯥꯏꯐꯦꯠꯇꯪ ꯃꯇꯦꯛ ꯑꯃ ꯍꯥꯏꯌꯨ꯫ ꯌꯥꯝ ꯍꯔꯥꯎꯋꯦ, ꯌꯥꯝ ꯊꯥꯖꯗꯦ ꯁꯨꯃꯥꯏꯅ ꯐꯥꯎꯔꯛꯀꯅꯤ꯫ ꯑꯗꯣ ꯍꯦꯟ ꯑꯣꯚꯔ ꯇꯧꯔꯒꯦꯀꯣ꯫ ꯐꯖꯕ꯭ꯔꯥ? ꯀꯃꯥꯏꯅ ꯇꯧꯋꯤ? ꯐꯖꯩꯌꯦ ꯌꯥꯝ꯫ ꯁꯤ ꯃꯔꯤꯡꯅ ꯁꯥꯕ ꯄꯣꯠꯅꯤꯀꯣ꯫ ꯍꯣꯏꯗ, ꯑꯩ ꯆꯦꯅꯦꯜꯁꯦ ꯈꯤꯇꯪ ꯊꯨꯅ 100K ꯌꯧꯍꯜꯂꯁꯦꯕ꯫ ꯃꯌꯥꯝ ꯁꯞꯄꯣꯔꯠ ꯃꯌꯥꯝ ꯇꯧꯕꯤꯌꯨ꯫ Thank you, thank you. Bye bye. Bye. Video ꯑꯁꯤꯕꯨ ꯂꯣꯏꯕ ꯐꯥꯎ ꯌꯦꯡꯕꯤꯕꯒꯤꯗꯃꯛ ꯃꯌꯥꯝꯕꯨ ꯊꯥꯒꯠꯆꯔꯤ꯫ ꯑꯗꯨꯒ ꯄ꯭ꯔꯥꯏꯖꯄꯨ ꯍꯔꯥꯎ ꯍꯔꯥꯎ ꯂꯧꯕꯤꯈꯤꯕ ꯑꯩꯒꯤ ꯁꯕꯁꯀ꯭ꯔꯥꯏꯕꯔ ꯃꯌꯥꯝꯁꯤꯡꯕꯨ ꯑꯩꯅ ꯍꯥꯏꯅꯤꯡꯉꯥꯏ ꯂꯩꯇꯅ ꯊꯥꯒꯠꯆꯔꯤ꯫ ꯉꯁꯤꯗꯒꯤꯗꯤ ꯑꯅꯧ ꯑꯅꯧꯕ ꯚꯤꯗꯤꯑꯣ ꯑꯃꯨꯛꯀ ꯉꯥꯏꯃꯤꯟꯅꯔꯁꯤ꯫ ꯍꯧꯖꯤꯛꯇꯤ ꯋꯤꯟꯇꯔ ꯁꯤꯖꯟꯁꯨ ꯆꯪꯉꯛꯑꯕꯅꯤꯅ ꯅꯥꯇꯣꯟꯁꯨ ꯈꯔ ꯈꯔ ꯐꯨꯟꯕ ꯍꯧꯔꯦ꯫ ꯃꯔꯝ ꯑꯗꯨꯅ ꯅꯥꯇꯣꯟ ꯐꯨꯟꯕꯒꯤ ꯏꯁꯩꯁꯨ ꯑꯗꯨꯝ ꯇꯥꯕ ꯐꯪꯒꯅꯤ ꯁꯤꯗꯩꯗꯤ ꯂꯥꯏꯐꯇꯁꯨ ꯃꯌꯥꯝ꯫ ꯑꯗꯨ ꯑꯣꯏꯔꯗꯤ ꯑꯅꯧꯕ ꯚꯤꯗꯤꯑꯣ ꯉꯥꯏꯃꯤꯟꯅꯔꯁꯤꯀꯣ ꯃꯌꯥꯝ꯫ ꯕꯥꯏ ꯕꯥꯏ꯫